ꯉꯥꯏꯔ ꯂꯩꯕꯤꯔꯝꯕ ꯃꯌꯥꯝ, thank you so much. We are live. ꯀꯩꯅꯣꯁꯨ, ꯑꯩꯒꯤ ꯕꯦꯇꯔ ꯍꯥꯐꯁꯨ ꯂꯥꯛꯑꯅꯤ꯫ ꯑꯩꯁꯨ ꯂꯥꯛꯑꯦ, ꯁꯦꯀꯦꯟꯗꯤ ꯌꯥꯝꯗ꯭ꯔꯦ, ꯃꯌꯥꯝ ꯉꯥꯏꯃꯤꯟꯅꯈꯤꯁꯤ꯫ ꯉꯥꯏꯃꯤꯟꯅꯗ꯭ꯔꯦ, ꯑꯩꯈꯣꯏ ꯄꯨꯡ 10 ꯉꯥꯏꯗ꯭ꯔꯦ꯫ ꯑꯩ ꯄꯨꯡ 10ꯗꯣ ꯑꯩꯅ ꯑꯦꯗꯚꯥꯟꯁ ꯑꯣꯏꯅ ꯈꯤꯇꯪ, ꯑꯩ ꯄꯨꯡ 10ꯗꯣ ꯆꯞ ꯆꯥꯅ ꯃꯇꯝꯗ ꯌꯧꯅꯕ ꯇꯧꯕꯅꯦꯕ ꯑꯩꯅ ꯂꯥꯏꯚ ꯂꯥꯛꯄꯁꯦ꯫ ꯑꯗꯨꯕꯨ ꯊꯕꯛꯁꯦ ꯉꯟꯅ ꯂꯣꯏꯔꯦ, ꯑꯗꯨꯅ ꯉꯟꯇꯥ ꯂꯥꯛꯑꯦ꯫ ꯊꯕꯛ ꯍꯥꯏꯗꯤ ꯑꯗꯨꯝ ꯅꯣꯔꯃꯦꯂꯤ ꯇꯧꯕꯗꯣ, ꯆꯥꯛ ꯊꯣꯡꯕ, ꯀꯣꯟ ꯐꯦꯡꯕ, ꯌꯨꯝ ꯍꯜꯂꯛꯑꯗꯤ ꯑꯗꯨꯅꯦ ꯊꯕꯛ ꯍꯧꯖꯤꯛ꯫ ꯑꯗꯣ ꯉꯁꯤꯁꯦ ꯚꯤꯗꯤꯑꯣ ꯅꯝꯕ ꯅꯪꯗ꯭ꯔꯦ, ꯑꯩꯁꯦ ꯚꯤꯗꯤꯑꯣ ꯑꯝꯇ ꯅꯝꯗ꯭ꯔꯦ ꯉꯁꯤꯁꯦ꯫ ꯑꯗꯨꯅ ꯃꯌꯥꯝꯒ ꯁꯨꯝ ꯏꯟꯇꯔꯦꯛꯁꯟ ꯑꯣꯏꯅ ꯇꯧꯔꯁꯦꯅ ꯉꯁꯤ ꯂꯥꯏꯚ ꯚꯤꯗꯤꯑꯣꯁꯦ ꯂꯥꯛꯄꯅꯦ꯫ ꯑꯗꯣ ꯄꯥꯎ ꯅꯨꯡꯉꯥꯏꯇꯕ ꯑꯃꯁꯨ ꯇꯥꯏ꯫ ꯔꯣꯍꯤꯠ ꯃꯣꯏꯔꯥꯡꯊꯦꯝ, ꯍꯥꯏ ꯂꯩ, ꯀꯩ ꯃꯊꯦꯜ ꯆꯥꯔꯒꯦ? ꯏꯔꯣꯝꯕ, ꯌꯥꯝ ꯍꯥꯎꯕ ꯏꯔꯣꯝꯕ ꯆꯥꯔꯦ꯫ ꯑꯗꯣ ꯑꯗꯨꯅ ꯃꯌꯥꯝ ꯆꯦꯛꯁꯤꯟꯅ ꯂꯩꯃꯤꯟꯅꯁꯤ꯫ ꯔꯥꯖꯀꯨꯃꯥꯔ ꯖꯤꯕꯤꯅꯤ, ꯆꯨꯝꯕ꯭ꯔꯣ? Big fan, thank you. ꯀꯩꯗꯧꯔꯤꯒꯦ? ꯂꯥꯏꯚ ꯇꯧꯔꯤ ꯑꯩ꯫ ꯍꯥꯏ, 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 ꯃꯔꯤ ꯃꯔꯤ ꯍꯥꯏ ꯌꯥꯝꯃꯟꯈ꯭ꯔꯦ꯫ ꯁꯨꯁꯃꯥ ꯈꯨꯔꯥꯏꯖꯝ, ꯇꯥꯃꯣꯆꯧ ꯏꯅꯝꯃꯗꯤ ꯂꯥꯛꯑꯅꯤ꯫ ꯃꯥ ꯀꯦꯔꯤ ꯀꯟꯅ ꯁꯤꯗ꯫ ꯁꯝꯒ ꯌꯥꯝ ꯁ꯭ꯇꯥꯏꯜ ꯇꯧꯔꯤ꯫ ꯈꯪꯗ꯭ꯔꯦꯗ, ꯒ꯭ꯔꯤꯟ ꯖꯣꯟꯗꯒꯤ ꯔꯦꯗ ꯖꯣꯟ꯫ ꯃꯁꯤꯅꯦ ꯑꯩꯅ ꯃꯃꯥꯡꯗꯁꯨ ꯑꯗꯨꯝ ꯍꯥꯏꯕꯗꯣ, ꯁꯤꯗꯤ ꯇꯝꯕ ꯉꯝꯕ ꯅꯠꯇꯦ, ꯑꯗꯨꯅ ꯃꯌꯥꯝ ꯆꯦꯛꯁꯤꯟꯅ ꯂꯩꯃꯤꯟꯅꯁꯤꯅ ꯍꯥꯏꯕꯗꯣ꯫ ꯊꯣꯊꯣꯏ, ꯍꯥꯏ꯫ ꯏꯅꯝꯕꯦꯝꯗꯤ ꯂꯥꯛꯑꯅꯤ, ꯂꯥꯛꯑꯅꯤ꯫ ꯉꯁꯤꯗꯤ ꯃꯥ ꯁꯣꯏꯗꯅ ꯌꯥꯎꯔꯅꯤ꯫ ꯑꯩꯅ ꯍꯟꯖꯟ ꯍꯟꯖꯟ ꯔꯤꯀ꯭ꯋꯦꯁ ꯇꯧꯔꯒꯅꯦ ꯑꯩ ꯃꯥ ꯁꯤ ꯂꯥꯏꯚꯇ ꯌꯥꯎꯔꯛꯇꯣꯏꯁꯦ꯫ ꯑꯁ, ꯑꯩꯅ ꯕꯤꯍꯥꯏꯟ ꯗ ꯁ꯭ꯀ꯭ꯔꯤꯟ ꯍꯥꯏꯕ꯭ꯔꯣ, ꯕꯤꯍꯥꯏꯟ ꯗ ꯁꯤꯟ ꯍꯥꯏꯕ꯭ꯔꯣ, ꯑꯗꯨ ꯎꯔꯗꯤ ꯃꯌꯥꯝ ꯉꯛꯀꯅꯤ꯫ ꯑꯝꯇ ꯂꯥꯛꯑꯣ, ꯑꯝꯇ ꯂꯥꯏꯚ꯫ ꯍꯥꯏ, ꯍꯥꯏ꯫ ꯂꯦꯅꯣꯛꯁ ꯊꯥꯡꯁ, ꯍꯥꯏ꯫ ꯃꯆꯥꯟ ꯑꯁꯦꯝ, ꯍꯥꯏ꯫ ꯁ꯭ꯇꯦꯂꯣ ꯐ꯭ꯂꯦꯛꯁ, ꯍꯥꯏ꯫ ꯔꯠꯅꯥ ꯃꯩꯇ꯭ꯔꯥꯝ, ꯍꯥꯏ꯫ ꯍꯥꯏ, ꯊꯣꯊꯣꯏ꯫ ꯌꯥꯝ ꯅꯨꯡꯁꯤꯌꯦ ꯇꯥꯃꯣꯆꯧ ꯑꯣꯏꯅ꯫ Thank you so much. ꯊꯣꯏꯕ ꯑꯣꯏꯅꯥꯝ, ꯇꯥꯃꯣꯆꯧꯁꯨ ꯆꯦꯛꯁꯤꯟꯕꯤꯌꯨꯀꯣ꯫ ꯑꯗꯨꯅꯦ, ꯑꯩ ꯑꯗꯨꯗꯅꯦ ꯑꯩ ꯄꯥꯈꯠꯂꯤꯁꯦ꯫ ꯑꯩ ꯍꯧꯖꯤꯛ ꯌꯥꯝ ꯄꯥꯈꯠꯂꯦꯕ꯫ ꯇꯁꯦꯡꯅ ꯍꯥꯏꯔꯗꯤ ꯑꯩ ꯄꯥꯈꯠꯂꯦ꯫ ꯀꯩꯅꯣ, ꯅꯨꯡꯇꯤꯒꯤ ꯑꯗꯨꯝ ꯆꯠꯂꯤꯗꯅ ꯑꯩꯗꯤ꯫ ꯑꯗꯨꯗꯁꯨ ꯑꯩꯈꯣꯏꯅ ꯀꯦꯌꯔ ꯂꯧꯖꯔꯤꯕꯁꯤꯗꯤ ꯃꯥꯛꯁ ꯎꯞꯄ, ꯑꯗꯩ ꯍꯦꯟ ꯁꯦꯅꯤꯇꯥꯏꯖꯔ ꯑꯃ ꯁꯤꯖꯤꯟꯅꯕ, ꯁꯤ ꯈꯛꯇꯅꯦꯕ꯫ ꯊꯦꯡꯉꯨ ꯊꯦꯡꯉꯨꯔꯀꯥꯟꯗ ꯑꯩꯗꯤ ꯑꯃꯨꯛ ꯑꯦꯛꯁꯇ꯭ꯔꯥ ꯈꯤꯇꯪ ꯑꯩꯅꯁꯨ ꯑꯗꯨꯝ ꯀꯦꯌꯔꯗꯤ ꯈꯔꯗꯤ ꯂꯧꯔꯕꯅꯦꯕ꯫ ꯑꯩꯅ ꯑꯇꯣꯞꯄ ꯄꯣꯠ ꯆꯩ ꯄꯥꯏꯔꯨꯔꯒꯗꯤ ꯑꯗꯨꯝ ꯍꯦꯟ ꯁꯦꯅꯤꯇꯥꯏꯁ ꯇꯧꯕ ꯁꯨꯃꯥꯏꯅ ꯇꯧꯔꯤꯅꯦꯕ꯫ ꯑꯗꯨꯏꯁꯨ ꯑꯩꯈꯣꯏꯗꯤ ꯁꯤꯁꯦ ꯌꯥꯝ ꯌꯨꯁ ꯇꯨ ꯑꯣꯏꯕ ꯄꯣꯠ ꯅꯠꯇꯦꯗꯅ, ꯑꯩꯈꯣꯏꯅ ꯑꯗꯨꯝ ꯍꯩꯅꯔꯛꯄ, ꯊꯥꯏꯅꯗꯒꯤ ꯍꯩꯅꯔꯛꯄ ꯄꯣꯠꯇꯤ ꯅꯠꯇꯦꯕ꯫ ꯃꯦꯗꯤꯀꯦꯜ ꯐꯤꯜꯗ ꯂꯩꯕ ꯅꯔꯁ, ꯗꯣꯛꯇꯔ ꯃꯈꯣꯏꯕꯨꯗꯤ ꯑꯗꯨꯝ ꯃꯣꯏꯅ ꯂꯥꯏꯔꯤꯛ ꯇꯝꯃꯤꯉꯩꯗꯒꯤꯁꯨ ꯍꯧꯅ ꯃꯣꯏꯗꯤ ꯇ꯭ꯔꯦꯟ ꯃꯌꯥꯝ ꯇꯧꯔꯛꯑꯕꯅꯤ, ꯃꯣꯏꯗꯤ ꯍꯩꯅꯦꯕ꯫ ꯑꯗꯣ ꯑꯩꯈꯣꯏꯗꯤ ꯁꯝꯅ ꯍꯥꯏꯔꯗꯤ ꯏꯁꯣꯔꯅ ꯀꯟꯕꯤꯕꯅꯦꯅ ꯂꯧꯋꯦ ꯑꯩꯗꯤ꯫ ꯑꯩꯈꯣꯏꯅ ꯍꯧꯖꯤꯛꯐꯥꯎ ꯅꯥꯗꯕꯤꯗ ꯂꯩꯔꯤꯁꯦ, ꯑꯩꯈꯣꯏ ꯃꯌꯥꯝꯅ ꯅꯥꯗꯕꯤꯗ ꯂꯩꯔꯤꯁꯦ ꯏꯁꯣꯔꯅ ꯀꯟꯕꯅꯦꯅ ꯈꯜꯂꯦ꯫ ꯑꯗꯣ ꯍꯧꯖꯤꯛ ꯃꯌꯥꯝ ꯌꯨꯝꯗ ꯑꯗꯨꯝ ꯂꯩꯕ ꯌꯥꯕꯁꯤꯡꯗꯤ ꯌꯨꯝꯗ ꯑꯗꯨꯝ ꯂꯩꯕꯤꯌꯨ꯫ ꯆꯠꯇꯕ ꯌꯥꯗꯕꯁꯤꯡꯅ ꯊꯣꯛꯑꯒꯁꯨꯀꯣ꯫ ꯁꯤꯅꯤ꯫ Thank you, ꯆꯦꯛꯁꯤꯟꯅ ꯂꯩꯕꯤꯌꯨ ꯍꯥꯏꯕꯤꯔꯛꯄ, thank you so much. ꯑꯩ ꯂꯩꯖꯒꯦ꯫ ꯔꯥꯖꯦꯁ ꯃꯨꯇꯨꯝ, ꯍꯥꯏ ꯕ꯭ꯔꯣ, ꯆꯥꯛ ꯆꯥꯔꯕ? ꯆꯥꯔꯦ꯫ ꯑꯩ ꯋꯤꯠ ꯀꯂꯦꯛꯁꯟꯅꯦ꯫ ꯍꯧꯖꯤꯛ ꯃꯅꯤꯄꯨꯔꯁꯦ ꯂꯥꯛꯑꯦ, ꯂꯥꯛꯑꯦ꯫ Let's welcome. ꯂꯥꯛꯑꯦ, ꯂꯥꯛꯑꯦ, ꯂꯥꯛꯑꯦ꯫ ꯑꯩ ꯐꯣꯟ ꯄꯥꯏꯔꯛꯀꯦ꯫ ꯁꯤꯗ ꯂꯩꯔꯦ꯫ ꯍꯥꯏ, ꯍꯥꯏ꯫ ꯍꯥꯏ ꯃꯌꯥꯝ꯫ ꯇꯥꯃꯣꯆꯧ, ꯑꯩꯈꯣꯏ ꯁꯣꯏꯗꯅ, ꯀꯩ ꯍꯥꯏꯅꯣ? ꯃꯥꯂꯦꯝꯉꯥꯟꯕꯤ ꯔꯥꯖꯀꯨꯃꯥꯔꯤ, ꯇꯥꯃꯣꯆꯧ, ꯑꯩꯈꯣꯏ ꯁꯣꯏꯗꯅ ꯀꯣꯔꯣꯅꯥ ꯑꯃ ꯅꯥꯔꯦ, ꯉꯁꯤ ꯄꯨꯔꯛꯑꯦ ꯄꯣꯖꯤꯇꯤꯚ꯫ ꯍꯧꯖꯤꯛꯅ ꯆꯦꯛꯁꯤꯟ ꯂꯩꯕꯤꯌꯨꯀꯣ꯫ ꯑꯣꯀꯦ꯫ ꯎꯗꯦ ꯑꯩꯗꯤ ꯑꯝꯇ꯫ ꯎꯗꯤꯌꯦ? ꯅꯪꯒꯤ ꯀꯩꯅꯣꯗ ꯌꯦꯡꯉꯨ꯫ ꯁꯨꯃꯥꯏꯅ ꯆꯪꯁꯤꯜꯂꯛꯑꯒꯕꯨꯗꯤ ꯎ꯫ ꯌꯥꯝ ꯄꯤꯛꯄꯅꯦ ꯁꯤꯒꯤ ꯁ꯭ꯀ꯭ꯔꯤꯟꯁꯦ꯫ ꯔꯥꯍꯨꯜ ꯀꯪꯂꯩꯆꯥ, ꯅꯪꯒꯤ ꯐꯣꯟꯗ ꯑꯣꯏꯅ ꯌꯦꯡꯉꯣ꯫ ꯕ꯭ꯔꯣꯁꯦ ꯀꯩ ꯊꯕꯛ ꯇꯧꯕꯤꯒꯦ? ꯑꯩꯁꯦ ꯁꯦꯛꯁꯟ ꯑꯣꯐꯤꯁꯥꯔ ꯑꯣꯏꯅ ꯂꯩꯕꯅꯦ, PHED ꯗꯤꯄꯥꯔꯠꯃꯦꯟꯗ, ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯗ꯫ ꯍꯥꯏ ꯆꯥꯎꯕ, ꯍꯥꯏ ꯆꯥꯎꯕ, ꯂꯥꯏꯇꯣꯟꯖꯝ ꯆꯥꯎꯕ, ꯍꯥꯏ꯫ ꯇꯥꯃꯣꯆꯧ ꯆꯦꯛꯁꯤꯜꯂꯨꯀꯣ, thank you so much. WhatsApp status channel ꯍꯥꯏꯕ꯫ Okay, thank you. M Alice ꯁꯤꯡ, ꯕ꯭ꯔꯣ ꯀꯩ ꯃꯊꯦꯜ? ꯉꯁꯤꯗꯤ ꯏꯔꯣꯝꯕ ꯇꯧꯋꯦ, ꯍꯋꯥꯏ ꯅꯠꯇ꯭ꯔꯣ? ꯀꯣꯂꯤ ꯍꯋꯥꯏ꯫ ꯀꯣꯂꯤ ꯍꯋꯥꯏꯒ ꯃꯣꯔꯣꯛ ꯑꯇꯦꯛꯄꯒ ꯐꯖꯅ ꯍꯥꯎꯋꯦ ꯉꯁꯤꯗꯤ, ꯃꯣꯔꯣꯛꯀ ꯈꯤꯇꯪ ꯁꯥꯇꯛ ꯇꯧꯔꯒ꯫ Just about the, yes, very unfortunate. Julia Napoleon, yes, very unfortunateꯅꯦ ꯁꯤꯁꯦ꯫ ꯑꯗꯣ ꯃꯈꯣꯏꯁꯨ ꯅꯥꯅꯤꯡꯉ ꯅꯥꯕꯗꯤ ꯅꯠꯇꯦ꯫ ꯑꯗꯣ, ꯑꯔꯤꯕ ꯄꯔꯃꯥꯅꯟꯗ, ꯇꯥꯃꯣꯆꯧꯒꯤ ꯑꯉꯥꯡ ꯀꯌꯥ ꯁꯨꯔꯒꯦ? ꯑꯉꯥꯡ ꯂꯩ ꯌꯥꯎꯖꯗ꯭ꯔꯤ꯫ ꯁꯨꯅꯤ ꯃꯨꯇꯨꯝ, ꯀꯩ ꯂꯝꯗꯅꯣ ꯀꯣꯔꯣꯅꯥ ꯄꯣꯖꯤꯇꯤꯚ ꯑꯣꯏꯔꯤꯁꯤꯕꯣ ꯍꯥꯏ꯫ ꯃꯅꯤꯄꯨꯔꯗ꯫ ꯃꯅꯤꯄꯨꯔꯗꯅꯦ꯫ ꯆꯥꯛ ꯆꯥꯔꯕꯣ? ꯋꯤꯜꯁꯟ ꯂꯣꯏꯇꯣꯝ, ꯆꯥꯔꯦ꯫ ꯁꯨꯅꯤꯇꯥꯁꯨ ꯆꯥꯛ ꯆꯥꯔꯕꯣ? ꯑꯗꯨ ꯅꯪꯅ ꯄꯥꯕꯗꯣ ꯑꯩꯅ ꯄꯥꯕꯗꯣ ꯑꯃꯨꯛ ꯃꯥꯟꯅꯈꯤꯔꯣꯏꯕ꯫ ꯑꯩꯒꯤꯅ ꯑꯃꯨꯛ ꯔꯤꯌꯦꯜ ꯇꯥꯏꯝꯗ ꯍꯧꯖꯤꯛ ꯍꯧꯖꯤꯛ ꯊꯥꯔꯛꯄꯁꯦ ꯆꯣꯡꯊꯣꯔꯛꯑꯦꯕ꯫ ꯑꯗꯨꯒꯤꯅꯦꯕ꯫ ꯑꯔꯖꯨꯟ ꯑꯦꯂꯥꯡꯕꯝ, ꯇꯥꯃꯣꯆꯧ ꯀꯔꯤ ꯃꯊꯦꯜ ꯆꯥꯔꯒꯦ? ꯃꯀꯣꯛꯇ ꯂꯩꯀꯣ꯫ ꯑꯔꯖꯨꯟ ꯑꯦꯂꯥꯡꯕꯝꯗꯣ꯫ ꯍꯥꯏ, ꯀꯌꯥꯝ ꯀꯨꯏꯔꯒꯦ ꯍꯧꯕ? ꯀꯨꯏꯗ꯭ꯔꯤ꯫ ꯂꯥꯏꯀꯥ꯫ ꯍꯤꯄꯣ ꯕꯔꯗꯤꯁꯦ꯫ Cannot understand but love you both. Thank you so much. ꯃꯅꯤꯄꯨꯔꯤꯗ ꯉꯥꯡꯕꯅꯤꯅ꯫ ꯑꯣꯂꯤꯕꯤꯌꯥ ꯑꯣꯀ꯭ꯔꯝ꯫ ꯇꯥꯃꯣꯆꯧ ꯑꯩꯒꯤ ꯀꯃꯦꯟ ꯄꯥꯕꯤꯗꯦ ꯍꯥꯏ꯫ ꯎꯗꯕꯒꯤꯅꯦ, ꯀꯃꯦꯟ ꯄꯥꯗꯕꯒꯤꯁꯦ, ꯎꯗꯕ ꯀꯃꯦꯟꯈꯩ ꯋꯥꯔꯧꯕꯤꯒꯅꯨ, ꯍꯟꯖꯟ ꯍꯟꯖꯟ ꯑꯗꯨꯝ ꯊꯥꯕꯤꯔꯛꯑꯣ꯫ ꯍꯥꯏ꯫ ꯁꯅꯥ ꯆꯨꯕꯤ ꯃꯇꯨꯡ ꯏꯅꯝꯃꯁꯦ ꯁꯨꯝ ꯁꯨꯝ ꯐꯖꯊꯣꯔꯛꯑꯦ꯫ Thank you, ꯑꯩꯅ ꯑꯣꯏꯅ ꯍꯥꯏꯒꯦ, thank you. ꯏꯅꯝꯃꯁꯦ ꯌꯥꯝꯅ ꯅꯨꯡꯁꯤꯌꯦ, ꯉꯁꯤꯗꯤ ꯎꯔꯦ ꯂꯥꯏꯐꯇ ꯑꯁꯦꯡꯕ ꯑꯣꯏꯅ ꯁꯅꯥ ꯐꯤꯖꯝꯅ꯫ ꯍꯥ? ꯑꯩ ꯃꯥꯒ ꯃꯥꯁꯦ ꯈꯪꯕ꯭ꯔꯥ? ꯑꯩꯅ ꯋꯥ ꯉꯥꯡꯉꯁꯨ ꯇꯥꯃꯣꯆꯧ ꯅꯨꯡꯉꯥꯏꯔꯤꯕꯣ ꯌꯨꯝꯗ ꯂꯩꯕꯁꯦ ꯍꯥꯏ, ꯅꯪꯅ ꯀꯃꯦꯟ ꯑꯃ ꯄꯥꯔꯦ, ꯑꯗꯨꯒ ꯂꯥꯁꯇ ꯁꯅꯥ ꯐꯤꯖꯝ ꯄꯜꯂꯛꯑꯦ, ꯑꯗꯨꯗꯤ ꯀꯅꯥꯅ? ꯃꯥꯅ ꯀꯃꯦꯟ ꯃꯌꯥꯝ ꯊꯥꯔꯛꯄꯩꯅꯦ, ꯑꯩꯅ ꯎꯕꯁꯨ꯫ ꯍꯧꯖꯤꯛ ꯑꯩꯅ ꯍꯪꯅꯤꯡꯕ ꯀꯣꯏꯁꯟꯗꯣ, ꯑꯗꯨ ꯁꯅꯥ ꯐꯤꯖꯝꯅ ꯊꯥꯔꯛꯄ ꯀꯣꯏꯁꯟꯅꯦꯕ꯫ ꯑꯗꯨꯅ ꯃꯥꯅ ꯀꯣꯏꯁꯟ ꯃꯌꯥꯝ, ꯀꯃꯦꯟꯇꯨꯗꯣ ꯑꯩꯅ ꯎꯕꯅ ꯑꯃ, ꯃꯥꯅ ꯎꯕꯗꯣ ꯁꯨꯃꯥꯏꯅ ꯇꯧꯔꯣꯗꯣ, ꯍꯦꯟꯊꯣꯏꯕꯒꯤ ꯉꯥꯟꯊꯣꯏ ꯀꯣꯟꯖꯦꯡꯕꯝ, ꯍꯥꯏ, ꯍꯥꯏ꯫ ꯍꯦꯟꯊꯣꯏꯕ ꯊꯣꯏꯕꯁꯦ, ꯃꯥꯏꯁꯦ ꯍꯥꯏ ꯍꯥꯏꯕꯁꯦ ꯍꯟꯖꯟ ꯍꯟꯖꯟ ꯍꯥꯏꯔꯤꯁꯦ, ꯍꯥꯏ ꯍꯦꯟꯊꯣꯏꯕ ꯎꯔꯦ, ꯍꯦꯟꯊꯣꯏꯕꯒꯤ ꯃꯦꯁꯦꯖ ꯎꯔꯦ꯫ ꯃꯣꯅꯣꯔꯟꯖꯟ ꯋꯥꯏꯈꯣꯝ, ꯀꯃꯦꯟ ꯄꯥꯅꯕ ꯍꯣꯠꯅꯕꯗ ꯇꯁꯦꯡꯅ ꯋꯥꯔꯝꯅꯤ꯫ ꯑꯗꯨꯅꯦ, thank you, thank you, Manoranjan, thank you, ꯃꯥꯅ ꯈꯪꯕꯤꯕꯒꯤ꯫ ꯑꯁꯦꯡꯕ ꯁꯨꯃꯥꯏꯅ ꯂꯥꯞꯁꯨ ꯂꯥꯞꯄꯦꯕꯀꯣ, ꯑꯗꯨꯒ ꯀꯃꯦꯟꯁꯨ ꯌꯥꯝꯕꯒꯤ ꯀꯃꯦꯟꯁꯦ ꯄꯥꯕꯁꯦ ꯅꯪꯍꯧꯗꯦꯕ, ꯑꯗꯨꯅ ꯋꯥꯔꯧꯕꯤꯒꯅꯨ ꯃꯌꯥꯝ, ꯅꯪꯍꯧꯗꯕ ꯃꯌꯥꯝ꯫ ꯗꯦꯅꯤ ꯃꯩꯁꯅꯥꯝꯅ ꯇꯥꯃꯣꯆꯧ ꯏꯅꯝꯕꯦꯝꯁꯦ ꯀꯌꯥꯝ ꯅꯨꯡꯁꯤꯒꯦ? ꯃꯌꯥꯝ, ꯃꯌꯥꯝ ꯅꯨꯡꯁꯤ꯫ ꯃꯥꯗꯤ ꯃꯉꯣꯟꯗꯅ ꯇꯞꯄꯦ ꯍꯥꯏꯕ꯫ ꯇꯥꯃꯣꯆꯧ꯫ ꯋꯤꯛ ꯀꯂꯦꯛꯁꯟꯁꯦ ꯑꯩ ꯀꯃꯦꯟ ꯄꯥꯗꯦ꯫ ꯃꯥꯏ ꯄꯥꯈ꯭ꯔꯕꯅꯦ ꯉꯁꯥꯏ, ꯑꯗꯨ ꯃꯥ ꯇꯥꯍꯧꯗꯕꯩꯅꯤ꯫ ꯏꯇꯩꯃꯁꯦ ꯀꯩ ꯂꯝꯗꯒꯤꯅꯣ ꯍꯥꯏ, ꯃꯥꯁꯦ ꯀꯥꯏꯔꯪꯗꯒꯤꯅꯤ꯫ ꯑꯗꯒꯤ ꯗꯤꯄꯥꯟꯖꯂꯤ, ꯃꯤꯡ ꯄꯥꯗꯕꯤꯗ ꯑꯣꯏꯅ ꯍꯥꯏꯔꯒꯦ꯫ ꯇꯥꯃꯣꯆꯧ ꯅꯨꯡꯉꯥꯏꯔꯤꯕꯣ? ꯅꯨꯡꯉꯥꯏꯔꯤ꯫ ꯁꯨꯃꯥꯏꯅ ꯃꯤꯡꯁꯦ ꯄꯥꯔꯔꯣꯏꯒꯦ, ꯃꯤꯡ ꯄꯥꯔꯗꯤ ꯀꯃꯦꯟ ꯄꯥꯕꯁꯦ ꯅꯪꯍꯧꯗꯦꯕ꯫ ꯇꯥꯃꯣꯆꯧ ꯀꯩꯒꯤꯅꯣ ꯉꯁꯤꯗꯤ, ꯑꯩ ꯑꯁꯤꯁꯨ ꯑꯃꯨꯛ ꯅꯪꯗ꯭ꯔꯦ꯫ ꯇꯥꯃꯣꯆꯧ ꯀꯩꯒꯤꯅꯣ ꯉꯁꯤꯗꯤ ꯆꯄꯜꯗꯣ ꯔꯥꯍꯨꯜ BMꯅ ꯇꯥꯃꯣꯆꯧꯒ ꯏꯇꯩꯃꯒ ꯀ꯭ꯂꯥꯁ ꯀꯌꯥꯗꯩ ꯅꯨꯡꯁꯤꯅꯔꯛꯏꯅꯣ? ꯉꯔꯥꯡꯗꯩ꯫ ꯊꯥꯏꯅ ꯃꯃꯥꯡꯉꯩꯗꯒꯤ꯫ ꯁꯤꯅ ꯇꯥꯃꯣꯆꯧ ꯏꯇꯩ, ꯑꯣ, ꯉꯍꯥꯟ ꯃꯃꯥꯡꯗ ꯀꯣꯏꯁꯟ ꯑꯃ ꯍꯪꯉꯛꯄꯅꯦꯕꯀꯣ꯫ ꯅꯨꯡꯉꯥꯏꯔꯤ꯫ ꯃꯌꯥꯝ, ꯁꯤ ꯃꯌꯥꯝ ꯃꯃꯥꯡꯗ ꯑꯩꯅ ꯈꯨꯝꯒꯦꯅ ꯍꯥꯏꯔꯒ ꯚꯤꯗꯤꯑꯣ ꯁꯦꯝꯕꯁꯦ ꯑꯝꯇ ꯁꯦꯝꯍꯧꯗ꯭ꯔꯕ꯫ ꯂꯣꯟꯖꯜꯂꯣ, ꯊꯣꯡ ꯂꯣꯟꯖꯜꯂꯣ꯫ ꯀꯩꯅꯣ, ꯀꯩ ꯌꯥꯝ ꯌꯥꯝꯃꯟꯈ꯭ꯔꯦ꯫ ꯕꯕꯥ ꯑꯣꯏꯗꯧꯕ ꯀꯌꯥꯝ ꯋꯥꯠꯂꯤꯒꯦ? ꯇꯥꯃꯣꯆꯧ ꯏꯇꯩꯃꯗꯣ ꯈꯔ ꯆꯦꯛꯁꯤꯟꯕꯤꯌꯨꯀꯣ, ꯀꯣꯔꯣꯅꯥꯅ ꯃꯔꯣꯟ ꯑꯃ ꯍꯥꯏ꯫ ꯍꯣꯏ, ꯆꯦꯛꯁꯤꯟꯖꯒꯦ꯫ ꯑꯩꯈꯣꯏꯒꯤ ꯁꯥꯏꯠꯇꯒꯤ ꯉꯝꯖꯕ ꯂꯦꯚꯦꯜ ꯑꯩꯈꯣꯏꯅ ꯉꯝꯕꯗꯣ ꯑꯗꯨꯝ ꯆꯦꯛꯁꯤꯟꯅ ꯍꯣꯠꯅꯖꯒꯦ꯫ ꯑꯗꯨꯕꯨ ꯁꯤꯗꯤ ꯇꯝꯕ ꯉꯝꯗꯦ꯫ ꯑꯁꯦꯡꯕꯒꯤ ꯍꯥꯏꯔꯗꯤ ꯅꯥꯔꯤꯕ ꯃꯌꯥꯝꯁꯨ ꯃꯁꯥꯅ ꯅꯥꯅꯤꯡꯉꯒ ꯅꯥꯕ ꯑꯝꯇ ꯅꯠꯇꯦ꯫ ꯇꯝꯕꯗꯤ ꯉꯝꯗꯦ꯫ ꯑꯗꯨꯅ ꯏꯁꯣꯔ ꯈꯣꯏꯔꯝꯁꯤ ꯃꯌꯥꯝ꯫ ꯑꯩꯈꯣꯏꯒꯤ ꯁꯥꯏꯠꯇꯒꯤꯁꯨ ꯏꯁꯣꯔ ꯈꯣꯏꯔꯝꯕꯒ ꯂꯣꯏꯅꯅ ꯆꯦꯛꯁꯤꯟꯐꯝ ꯊꯣꯛꯄ ꯑꯩꯈꯣꯏꯒꯤ WHOꯅꯒ ꯍꯥꯏꯔꯤꯕ ꯍꯦꯟ ꯁꯦꯅꯤꯇꯥꯏꯖꯔ ꯁꯤꯖꯤꯟꯅꯧ, ꯃꯥꯏꯗ ꯊꯦꯡꯒꯅꯨ꯫ ꯍꯧꯖꯤꯛ ꯌꯨꯝ ꯌꯧꯔꯕꯅꯤꯅ ꯊꯦꯡꯕ ꯀꯩꯁꯨ ꯀꯥꯏꯗꯦꯀꯣ꯫ ꯍꯦꯟꯊꯣꯏꯕ, ꯈꯨꯠ ꯍꯥꯝꯇꯣꯛꯑꯒ ꯊꯣꯏꯕꯁꯦ ꯍꯥꯏ, ꯊꯦꯡꯕꯅꯤꯅ꯫ ꯍꯥꯏ, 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 ꯍꯥꯏ ꯃꯌꯥꯝ ꯂꯧꯔꯦ꯫ ꯉꯁꯥꯏꯅ ꯄꯥꯈ꯭ꯔꯦ ꯑꯗꯨꯗꯣ꯫ ꯅꯪꯒꯤ ꯀꯃꯦꯟꯇꯣ ꯊꯦꯡꯉꯦꯕ ꯌꯥꯝꯅ꯫ ꯕ꯭ꯔꯣ ꯔꯣꯅꯥꯜꯗꯣ ꯈꯥꯏꯗꯦꯝ, ꯕ꯭ꯔꯣ ꯄꯨꯡ ꯀꯌꯥꯗ ꯅꯨꯡꯇꯤꯒꯤ ꯇꯨꯝꯒꯦ? ꯑꯩ ꯇꯨꯝꯕꯁꯦ ꯄꯨꯡ 11ꯗ ꯇꯨꯝꯕ ꯌꯥꯎꯏ, 12ꯗ ꯇꯨꯝꯕ ꯌꯥꯎꯏ꯫ ꯑꯗꯣ ꯑꯔꯕꯤꯟꯗꯗꯤ ꯉꯔꯥꯡ ꯏꯇꯩꯃꯗꯣ ꯅꯍꯥꯟꯗꯤ ꯀꯃꯦꯟ ꯈꯔ ꯄꯥꯍꯜꯂꯣ꯫ ꯄꯥꯔꯛꯑꯣꯅꯦ ꯑꯗꯨꯗꯤ꯫ ꯑꯗꯣ ꯉꯔꯥꯡ ꯅꯍꯥꯟꯗꯤ ꯑꯩꯅ ꯄꯥꯔꯒꯦ, ꯈꯨꯝꯕꯅ ꯅꯪꯅ ꯈꯨꯝꯃꯨ꯫ ꯌꯥꯏ, ꯑꯗꯨꯁꯨ ꯌꯥꯏ꯫ ꯑꯗꯨꯃꯥꯏꯅ ꯇꯧꯔꯁꯦ꯫ ꯑꯩ ꯄꯥꯔꯣꯏꯒꯦ꯫ ꯑꯗꯣ ꯁꯤꯗꯗꯤ ꯔꯤꯌꯦꯜ ꯇꯥꯏꯝꯗ ꯊꯣꯛꯑꯦꯕ, ꯅꯪꯒꯤꯗꯨꯅ ꯊꯦꯡꯉꯦꯕ꯫ ꯑꯩ ꯃꯈꯥ ꯆꯠꯊꯒꯦ꯫ ꯁꯤꯗ ꯃꯈꯥ ꯆꯠꯊꯒꯦꯗꯤ ꯁꯤꯗ ꯁꯨꯃꯥꯏꯅ꯫ ꯂꯩ ꯂꯣꯏꯔꯦ ꯇꯨ, ꯁꯤꯗ ꯁꯨꯃꯥꯏꯅ ꯌꯥꯔꯦ, ꯁꯤꯗ ꯅꯝꯃꯣꯕ꯫ ꯈꯪꯉꯦꯕ꯫ ꯇꯥꯛꯀꯦ ꯍꯥꯏꯕ꯫ ꯃꯤꯅ ꯇꯥꯛꯄꯗꯤ ꯂꯧꯗꯦꯕ꯫ ꯁꯤꯗ ꯁꯨꯃꯥꯏꯅ ꯃꯈꯥ ꯗꯥꯏꯔꯦꯛ ꯆꯠꯀꯦ, ꯁꯤꯗ ꯅꯝꯃꯣ ꯁꯨꯃꯥꯏꯅ꯫ ꯁꯤꯅꯤ ꯍꯧꯖꯤꯛ ꯂꯥꯛꯏꯗꯣ꯫ ꯑꯥꯏꯗꯤꯌꯦꯜ ꯕꯣꯏꯗꯤ ꯃꯤꯅ ꯇꯥꯛꯄ ꯄꯥꯔꯕꯣ? ꯁꯨꯡꯂꯧ ꯂꯧꯗꯦ ꯍꯥꯏꯕ꯫ ꯆꯤꯡꯂꯦꯝꯕ ꯃꯌꯥꯡꯂꯥꯝꯕꯝ, ꯍꯥꯏ꯫ ꯑꯩ ꯑꯝꯇ ꯅꯪꯗꯦ, ꯀꯣꯏꯁꯟꯁꯦ ꯑꯝꯇ꯫ ꯄꯥꯇꯦꯟ, ꯁꯧꯒ꯭ꯔꯤ ꯄꯥꯛꯅꯝ ꯑꯣꯔ ꯁꯧꯒ꯭ꯔꯤ ꯀꯥꯡꯁꯣꯏ, ꯀꯔꯝꯕꯅ ꯍꯦꯜꯂꯤ ꯄꯥꯝꯕ? ꯀꯥꯡꯁꯣꯏ꯫ ꯆꯤꯡꯂꯦꯝ ꯍꯥꯏꯁꯦ ꯑꯩ ꯀꯥꯡꯁꯣꯏ꯫ ꯄꯜꯂꯒꯅꯦ, ꯍꯥꯏ ꯑꯝꯇ ꯍꯥꯏꯔꯛꯑꯣ ꯍꯥꯏ꯫ ꯗꯥ ꯄꯥꯇꯦꯟ ꯑꯩ ꯅꯣꯏꯈꯠꯂꯦ ꯍꯥꯏꯔꯣ? ꯗꯥ ꯄꯥꯇꯦꯟ ꯅꯣꯏꯈꯠꯂꯛꯀꯅꯤꯀꯣ ꯍꯟꯗꯛ꯫ ꯑꯍꯥꯎ ꯆꯥ꯫ ꯅꯣꯏꯈꯠꯂꯣꯏ, ꯅꯣꯏꯈꯠꯂꯣꯏ, ꯗꯨꯁꯔꯥ ꯌꯥꯝ ꯀꯟꯅ ꯑꯁꯤ ꯍꯣꯠꯅꯔꯤ꯫ ꯉꯁꯥꯏ ꯃꯀꯣꯛꯇ ꯌꯥꯎꯈ꯭ꯔꯦ꯫ ꯇꯣꯁꯦ, ꯀꯟꯅ ꯍꯣꯠꯅꯔꯤ꯫ ꯕꯦꯝꯕꯦꯝꯒꯤ ꯆꯠꯅꯤ ꯁꯦꯝꯕꯒꯤ ꯚꯤꯗꯤꯑꯣꯁꯨ ꯑꯩ ꯇꯧꯕ ꯉꯝꯗ꯭ꯔꯦ ꯍꯧꯖꯤꯛꯁꯦ꯫ ꯑꯩ ꯏꯆꯦ ꯄꯥꯇꯁ, ꯏꯅꯝꯃ ꯀꯩ ꯏꯟꯖꯥꯡ ꯆꯥꯏ? ꯀꯣꯂꯤ ꯍꯋꯥꯏ ꯏꯔꯣꯝꯕ꯫ ꯃꯣꯔꯣꯛ ꯑꯇꯦꯛꯄꯒ꯫ ꯑꯌꯨꯛ ꯉꯟꯇꯥ ꯆꯠꯂꯒ ꯍꯧꯖꯤꯛ ꯅꯨꯡꯗꯥꯡ ꯄꯨꯡ 7 ꯁ꯭ꯋꯥꯏꯗ ꯍꯜꯂꯛꯄ, ꯑꯗꯨꯃꯥꯏꯅ ꯇꯧ ꯂꯩꯔꯦꯕ꯫ ꯑꯗꯨꯅ ꯚꯤꯗꯤꯑꯣ ꯍꯧꯖꯤꯛ ꯁꯦꯝꯕ ꯄꯥꯡ ꯉꯝꯗ꯭ꯔꯦ꯫ ꯀ꯭ꯔꯦꯖꯤ ꯕꯣꯏ, ꯇꯥꯃꯣꯆꯧ, ꯑꯉꯥꯡ ꯀꯩꯗꯧꯔꯦ, ꯀꯩꯗꯧꯔꯦ, ꯀꯩꯗꯧꯔꯦ? ꯑꯉꯥꯡ ꯃꯃꯤꯡ ꯀꯩ ꯀꯧꯗꯣꯏꯅꯣ? ꯑꯉꯥꯡ ꯃꯃꯤꯡꯁꯦ, ꯑꯌꯥ, ꯑꯗꯨ ꯍꯥꯏꯔꯒꯀꯣ, ꯄꯦꯔꯦꯟꯁꯁꯤꯡꯅ ꯑꯩꯈꯣꯏ ꯃꯃꯤꯡ ꯊꯣꯜꯂꯝꯃꯤꯁꯦ, ꯃꯁꯤ ꯌꯥꯝꯅ ꯀꯩꯅꯣ ꯇꯧꯕ, ꯃꯣꯏꯗꯤ ꯌꯥꯝ ꯀ꯭ꯔꯤꯌꯦꯇꯤꯞ ꯑꯣꯏꯕ ꯑꯣꯏ ꯂꯩꯔꯝꯃꯦ꯫ ꯏꯕꯥꯅꯤ ꯈꯟꯅꯕꯗ, ꯃꯃꯤꯡ ꯈꯟꯕꯗ ꯍꯧꯖꯤꯛ ꯃꯊꯥ ꯁꯥꯔꯦꯕ꯫ ꯑꯗꯣ ꯏꯕꯥꯅꯤ ꯈꯟꯗ꯭ꯔꯦ꯫ ꯍꯌꯦꯡꯋꯥꯏ ꯀꯩꯅꯣ ꯇꯧꯔꯀꯥꯟꯗ ꯑꯣꯏꯅ, ꯅꯨꯄꯥ ꯑꯣꯏꯔꯒꯅ ꯅꯨꯄꯥꯒꯤ, ꯑꯗꯨꯗ ꯅꯨꯄꯥ ꯈꯛꯇꯪꯒꯤ ꯈꯜꯂꯅꯤ꯫ ꯍꯧꯖꯤꯛ ꯅꯨꯄꯤ ꯑꯣꯏꯔꯒꯅ ꯅꯨꯄꯤ ꯈꯛꯇꯪꯒꯤ ꯈꯜꯂꯅꯤ꯫ ꯍꯧꯖꯤꯛꯇꯤ ꯑꯗꯨ ꯑꯅꯤꯃꯛ ꯑꯝꯇ ꯈꯪꯗ꯭ꯔꯤꯕꯅꯤꯅꯀꯣ, ꯃꯃꯤꯡ ꯈꯟꯕꯁꯦ ꯌꯥꯝ ꯂꯨꯔꯦ꯫ ꯑꯗꯨꯅ ꯃꯃꯤꯡ ꯈꯟꯗ꯭ꯔꯤ꯫ Thank you, thank you. Nikhil ꯇꯣꯡꯕ꯭ꯔꯥꯝ꯫ ꯑꯣꯏ, ꯑꯥ ꯌꯧꯈ꯭ꯔꯦ꯫ ꯕ꯭ꯔꯣ, ꯁ꯭ꯂꯣ ꯃꯣꯁꯟ ꯆꯠꯄꯗꯣ ꯀꯃꯥꯏꯅ ꯇꯧꯔꯤꯅꯣ? ꯗꯤꯇꯦꯜꯁ ꯍꯥꯏꯕꯤꯔꯛꯑꯣ꯫ ꯁ꯭ꯂꯣ ꯃꯣꯁꯟ ꯚꯤꯗꯤꯑꯣꯗ ꯍꯥꯞꯄꯗꯨꯔꯣ? ꯑꯗꯨꯗꯤ ꯁ꯭ꯄꯤꯗ ꯍꯟꯊꯍꯜꯂꯒꯅꯦ, ꯅꯪꯒꯤ ꯑꯦꯞꯇꯨꯗ ꯑꯗꯨꯝ ꯁ꯭ꯄꯤꯗ ꯍꯟꯊꯅꯕ ꯌꯥꯎꯕꯅꯦꯕ, ꯑꯗꯨꯗ ꯇꯧꯔ ꯍꯟꯊꯍꯜꯂꯒ꯫ ꯕꯤꯗ꯭ꯌꯥꯔꯥꯅꯤ, ꯑꯍꯟꯁꯦ ꯂꯟꯆꯦꯟꯕꯤꯗꯣ ꯀꯅꯥꯅꯣ ꯍꯥꯏ꯫ ꯂꯟꯆꯦꯟꯕꯤꯁꯦ ꯑꯩꯒꯤ ꯀꯖꯤꯟ ꯁꯤꯁꯇꯔꯅꯦ꯫ ꯑꯗꯒꯤꯗꯤ ꯅꯥꯎꯕꯤ ꯏꯔꯣꯝ, ꯍꯥꯏ ꯇꯥꯃꯣꯆꯧ, ꯏꯅꯝꯃ ꯅꯥꯎꯕꯤꯅ ꯍꯥꯏ ꯍꯦ, ꯅꯥꯎꯕꯤꯅ ꯍꯥꯏ, ꯍꯥꯏ꯫ ꯍꯥꯏ꯫ ꯑꯗꯨꯒ ꯉꯁꯥꯏ ꯑꯩ ꯍꯧꯔꯝꯃꯕ ꯀꯣꯏꯁꯟ ꯑꯃ꯫ ꯏꯅꯝꯃꯁꯦ ꯅꯨꯄꯤ ꯄꯣꯛꯇꯧ ꯃꯥꯜꯂꯦ ꯑꯩꯗꯤ꯫ Thank you, thank you. ꯑꯗꯣ ꯁꯨꯃꯥꯏꯅ, ꯀꯅꯥꯅ ꯍꯪꯉꯛꯄꯅꯣ ꯑꯩ ꯀꯥꯎꯊꯣꯛꯈ꯭ꯔꯦ ꯀꯣꯏꯁꯟꯁꯦ꯫ ꯑꯥꯏꯗꯤꯌꯦꯜ ꯕꯣꯏ, ꯑꯩ ꯃꯅꯤꯄꯨꯔꯤꯅ ꯌꯥꯏꯐꯔꯦ꯫ Thank you. ꯀꯩꯅꯣꯁꯦ, ꯔꯤꯂꯦꯁꯟꯁꯤꯞꯁꯦ ꯑꯍꯟꯁꯤꯡꯅ, ꯄꯦꯔꯦꯟꯁꯁꯤꯡꯅꯀꯣ, ꯑꯉꯥꯡ ꯑꯣꯏꯔꯤꯉꯩꯗ ꯅꯣꯏ ꯔꯤꯂꯦꯁꯟꯁꯤꯞ ꯊꯝꯒꯅꯨ, ꯂꯥꯏꯔꯤꯛꯇ ꯀꯥꯏꯔꯛꯀꯅꯤ, ꯀꯦꯔꯤꯌꯔꯗ ꯀꯥꯏꯒꯅꯤ ꯍꯥꯏꯕꯒꯤ ꯀꯣꯏꯁꯟ ꯑꯃ ꯃꯃꯥꯡꯗ ꯍꯪꯉꯛꯑꯦꯕ꯫ ꯑꯗꯨꯒꯤ ꯀꯣꯏꯁꯟꯗꯣ ꯑꯩꯅ ꯌꯥꯝ ꯈꯨꯝꯅꯤꯡꯕ꯫ ꯔꯤꯂꯦꯁꯟꯁꯤꯞ ꯑꯗꯨ ꯈꯨꯝꯃꯛꯀꯦ ꯉꯁꯤ ꯃꯌꯥꯝ ꯉꯥꯛꯇꯪ ꯇꯥꯃꯤꯟꯅꯁꯤ꯫ ꯇꯥꯃꯣꯆꯧꯒꯤ ꯌꯨꯝꯁꯦ ꯊꯥꯡꯃꯩꯕꯟꯗ, ꯍꯣꯏ ꯃꯥꯅꯦ, ꯊꯥꯡꯃꯩꯕꯟꯗꯒꯤꯅꯦ, ꯈꯨꯌꯥꯊꯣꯡꯂꯣꯝꯗ ꯅꯠꯇꯦ, ꯁꯤꯒꯤ ꯑꯩꯈꯣꯏ ꯆꯩꯔꯥꯎ ꯆꯤꯡꯂꯣꯝꯗꯅꯦ꯫ ꯑꯗꯨꯗ ꯔꯤꯂꯦꯁꯟꯁꯤꯞꯁꯤꯗ ꯑꯩꯅ ꯑꯩꯒꯤ ꯃꯣꯠꯇ ꯇꯣꯛꯁꯤꯛ ꯔꯤꯂꯦꯁꯟꯁꯤꯞ ꯍꯥꯏꯕ ꯑꯃꯒ ꯍꯦꯜꯗꯤ ꯑꯣꯏꯕ ꯔꯤꯂꯦꯁꯟꯁꯤꯞ ꯍꯥꯏꯕ ꯑꯃꯒ ꯂꯩꯌꯦꯅ ꯑꯩꯅ ꯈꯜꯂꯦ꯫ ꯇꯣꯛꯁꯤꯛꯁꯤꯗꯅ ꯉꯁꯥꯏꯒꯤ ꯅꯪ ꯂꯥꯏꯔꯤꯛ ꯄꯥꯕꯒ ꯑꯝ ꯆꯪꯗꯕꯤꯗꯣ, ꯂꯥꯏꯔꯤꯛ ꯄꯥꯕꯒ ꯑꯝ ꯆꯪꯗꯕꯤ, ꯑꯁ, ꯃꯥꯅ ꯀꯩꯗꯧꯔꯝꯃꯅꯤ, ꯑꯇꯣꯞꯄ ꯅꯨꯄꯥ ꯀꯣꯏꯔꯝꯒꯗ꯭ꯔꯥ, ꯔꯤꯂꯦꯁꯟꯁꯤꯞ ꯅꯣꯏꯕꯥꯅꯤ ꯂꯩꯅꯔꯤꯉꯩꯁꯤꯗꯐꯥꯎꯗ ꯑꯇꯣꯞꯄ ꯅꯨꯄꯥ ꯀꯣꯏꯔꯝꯃꯗ꯭ꯔꯥ, ꯃꯥꯁꯦ ꯑꯩꯉꯣꯟꯗ ꯃꯦꯁꯦꯖ ꯊꯥꯔꯛꯇ꯭ꯔꯦ, ꯑꯗꯨꯃꯥꯏꯅ ꯈꯜꯂꯒ ꯂꯥꯏꯔꯤꯛꯀ ꯄꯥꯕ ꯑꯝ ꯌꯥꯗꯕꯗꯣ꯫ ꯑꯗꯨꯗꯨꯅ ꯑꯗꯨꯝꯕ ꯔꯤꯂꯦꯁꯟꯁꯤꯞꯇꯨ ꯑꯣꯏꯔꯒꯗꯤ ꯉꯁꯥꯏꯒꯤ ꯀꯦꯔꯤꯌꯔꯗ ꯁꯣꯛꯂꯛꯀꯅꯤ ꯍꯥꯏꯕꯗꯨ ꯁꯣꯏꯗꯅ ꯁꯣꯛꯂꯛꯀꯅꯤ꯫ ꯑꯗꯨ ꯅꯠꯇꯕ, ꯑꯩꯅ ꯂꯥꯏꯔꯤꯛ ꯂꯥꯏꯁꯨ ꯇꯧꯔꯨꯔꯦ, ꯑꯗꯨꯒ ꯋꯥꯔꯒ ꯂꯥꯏꯔꯤꯛ ꯂꯥꯏꯁꯨ ꯄꯥꯕꯁꯨ ꯋꯥꯏꯗꯅꯀꯣ, ꯑꯗꯨꯒꯤ ꯁ꯭ꯇ꯭ꯔꯦꯁꯇꯣ ꯂꯩꯕꯗꯣ ꯋꯥꯔꯀꯥꯟꯗꯨꯗ ꯅꯪꯅ ꯉꯥꯏꯍꯥꯛ ꯄꯣꯊꯥꯅꯕꯒꯤ ꯅꯪꯒꯤ ꯐ꯭ꯔꯦꯟꯗꯐꯥꯎꯗ ꯁꯤꯌꯔ ꯇꯧꯕ ꯌꯥꯗꯕ ꯋꯥꯔꯤꯁꯦ ꯅꯪꯒꯤ ꯒꯔꯜꯐ꯭ꯔꯦꯟ ꯅꯠꯇ꯭ꯔꯒ ꯕꯣꯏꯐ꯭ꯔꯦꯟꯗꯗꯤ ꯏꯂꯥꯏ ꯂꯥꯏꯅ ꯑꯗꯨꯝ ꯁꯤꯌꯔ ꯇꯧꯅꯩꯗꯅ, ꯑꯗꯨꯃꯥꯏꯅ ꯁꯤꯌꯔ ꯇꯧꯊꯣꯛꯑꯒ ꯃꯥꯏꯟꯗꯣ ꯔꯤꯂꯦꯛꯁ ꯑꯣꯏꯔꯒ ꯑꯃꯨꯛ ꯅꯪꯒꯤ ꯂꯥꯏꯔꯤꯛ ꯄꯥꯕꯗꯣ ꯑꯃꯨꯛ ꯌꯥꯕ, ꯑꯗꯨꯝꯕ ꯔꯤꯂꯦꯁꯟ ꯑꯣꯏꯔꯒꯗꯤ꯫ ꯑꯩꯒꯤ ꯃꯤꯡ ꯆꯤꯡꯂꯦꯝꯕꯤ꯫ ꯈꯗꯥꯡ ꯊꯥꯗ ꯂꯩꯔꯦ, ꯀꯃꯦꯟ ꯑꯇꯩ ꯑꯝꯇ ꯄꯥꯗ꯭ꯔꯦ꯫ ꯇꯥꯃꯣꯆꯧꯒ ꯑꯗꯨ ꯑꯣꯏꯔꯒꯗꯤ ꯍꯦꯜꯗꯤ ꯔꯤꯂꯦꯁꯟ꯫ ꯑꯗꯨ ꯑꯣꯏꯔꯗꯤ ꯀꯥꯟꯅꯕꯅꯦ, ꯑꯩꯒꯤ ꯃꯣꯠꯅꯦ꯫ ꯔꯤꯂꯦꯁꯟꯁꯤꯞ ꯂꯩꯔꯤꯕ ꯑꯅꯤꯗꯣ ꯐꯖꯅ ꯀꯣꯑꯣꯔꯗꯤꯅꯦꯁꯟ ꯂꯩꯔꯒ ꯇꯧꯔꯒꯗꯤꯀꯣ, ꯀꯩꯁꯨ ꯀꯥꯏꯗꯦꯅ ꯈꯜꯂꯦ ꯑꯩꯒꯤ ꯃꯣꯠꯇꯗꯤ꯫ ꯀꯨꯊꯤꯗ ꯁ꯭ꯇꯥꯔꯇꯤꯡ, ꯀꯩ ꯍꯥꯏꯅꯣ? ꯁꯨꯃꯤꯠ ꯁꯒꯣꯜꯁꯦꯝꯁꯤꯁꯨ ꯊꯥꯡꯃꯩꯕꯟꯗꯩꯅꯦ꯫ ꯀꯨꯊꯤꯗ ꯁ꯭ꯇꯥꯔꯇꯤꯡ ꯑꯜꯐꯥꯕꯦꯠ ꯄꯤꯔꯛꯄꯅꯦ, ꯑꯗꯨ ꯇꯧꯔꯒ ꯊꯣꯜꯂꯣ ꯃꯤꯡꯗꯣ, ꯑꯗꯨꯅ ꯐꯔꯦ꯫ ꯑꯣꯀꯦ, ꯑꯗꯨꯃꯥꯏꯅ ꯇꯧꯕꯅ ꯐꯗꯧ ꯃꯥꯜꯂꯦ꯫ ꯈꯔ ꯍꯤꯟꯠ ꯈꯔ ꯐꯪꯉꯒ꯫ ꯀꯩꯅꯣ ꯃꯊꯟꯇ ꯅꯣꯛꯂꯛꯏ ꯀꯃꯦꯟ ꯄꯥꯔꯒ꯫ ꯏꯅꯝꯃ ꯃꯤꯡ ꯑꯝꯇ ꯍꯥꯏꯕꯤꯌꯣꯌꯦ꯫ ꯀꯩꯅꯣ ꯑꯩ ꯍꯧꯖꯤꯛꯇꯁꯨ ꯍꯥꯏꯗꯨꯗꯤ꯫ ꯆꯤꯡꯂꯦꯝꯕꯤ꯫ ꯇꯥꯔꯝꯃꯔꯣꯏ꯫ VD, ꯀꯩꯅꯣ? ꯚꯤꯗꯤꯌꯥ, ꯚꯤꯗꯤꯌꯥ, yes, you are right. Every relationship aren't bad. ꯑꯐꯕ ꯑꯣꯏꯔꯗꯤ ꯁꯞꯄꯣꯔꯠ ꯇꯧꯅꯕ, ꯃꯥꯅꯦ, ꯑꯁꯤ ꯆꯨꯝꯃꯕꯅꯦ ꯑꯩꯅ ꯍꯥꯏ꯫ ꯃꯅꯣꯍꯔꯁꯨ ꯑꯩꯒꯤ ꯄꯥꯎꯈꯨꯝ, ꯏꯇꯩꯃꯁꯨ ꯇꯥꯃꯣꯆꯧꯁꯨ ꯑꯩꯒꯤ ꯄꯥꯎꯈꯨꯝ ꯄꯤꯕꯤꯔꯛꯇꯦ꯫ ꯕ꯭ꯔꯣꯒ ꯏꯅꯝꯃꯒꯁꯦ ꯀꯅꯥꯅ ꯍꯟꯒꯦ ꯍꯥꯏ꯫ ꯅꯨꯄꯥꯒ ꯅꯨꯄꯤꯒꯒꯤ ꯍꯟꯕ ꯍꯟꯗꯕꯒꯤ ꯀꯣꯏꯁꯟꯁꯤꯃ ꯍꯪꯅꯒꯨꯝꯁꯤ꯫ ꯍꯦꯟꯊꯣꯏꯕ ꯊꯣꯏꯕ, ꯇꯥꯃꯣꯆꯧ ꯑꯍꯥꯟꯕ ꯂꯥꯏꯐꯔꯣ? ꯅꯠꯇꯦ, ꯑꯍꯥꯟꯕ ꯂꯥꯏꯐ ꯅꯠꯇꯦ, ꯂꯥꯏꯐ ꯃꯌꯥꯝ ꯂꯥꯛꯈ꯭ꯔꯦ꯫ ꯉꯁꯤ ꯗꯤꯞꯁꯟ 11, 12 ꯀꯥꯏ ꯇꯝꯃꯛꯀꯦ? HRD Academy, Human Resource Development Academy, ꯑꯗꯣ ꯑꯗꯨꯗ ꯇꯝꯃꯦ꯫ ꯂꯛꯁꯃꯤ, ꯑꯩꯈꯣꯏ ꯑꯅꯤꯃꯛ꯫ ꯀꯩ ꯃꯊꯦꯜ ꯆꯥꯔꯒꯦ? ꯀꯣꯂꯤ ꯍꯋꯥꯏ, ꯀꯣꯂꯤ ꯍꯋꯥꯏ ꯏꯔꯣꯝꯕ꯫ ꯖꯅꯋꯥꯔꯤ ꯀꯤꯡ 17ꯗ ꯑꯩ ꯍꯧꯅ ꯍꯥꯏꯌꯣ꯫ ꯀ꯭ꯂꯤꯅꯤꯛ ꯄꯨꯗ꯭ꯔꯦ꯫ ꯀ꯭ꯂꯤꯅꯤꯛ ꯄꯨꯗ꯭ꯔꯦ꯫ KH ꯅꯥꯎꯆꯥ, ꯍꯥꯏ, ꯍꯜꯂꯣ꯫ ꯑꯅꯨꯔꯥꯙꯥ ꯄꯨꯈ꯭ꯔꯝꯕꯝ, ꯇꯥꯃꯣꯆꯧ ꯏꯅꯝꯃꯁꯦ ꯂꯨꯅ ꯇꯧꯕꯤꯌꯨꯀꯣ ꯍꯥꯏ꯫ ꯍꯦ, ꯅꯪ ꯂꯨꯅ ꯇꯧꯕꯤꯕ꯭ꯔꯥ? ꯀꯣꯏ ꯀꯛꯄꯒꯤ ꯚ꯭ꯂꯣꯒ ꯑꯝꯇ ꯇꯧꯁꯦ ꯍꯥꯏ꯫ ꯃꯁꯤ ꯀꯣꯏꯁꯤ ꯀꯛꯄ ꯌꯥꯗꯦ꯫ ꯑꯩ ꯀꯩ ꯂꯝꯗꯩꯅꯣ ꯍꯥꯏ꯫ ꯏꯅꯝꯃ ꯇꯥꯃꯣꯆꯧ, ꯍꯜꯂꯣ, ꯍꯥꯏ ꯁꯨꯁꯤꯜ, ꯍꯥꯏ ꯁꯨꯁꯤꯜ꯫ ꯇꯥꯃꯣꯆꯧ, ꯏꯇꯩꯃꯁꯤ ꯀꯔꯝ ꯀꯥꯟꯗ ꯀ꯭ꯂꯤꯅꯤꯛꯇ ꯊꯕꯛ ꯇꯧꯒꯦ? ꯀꯔꯝꯕ ꯑꯩꯁꯨ ꯇꯧꯗ꯭ꯔꯦ꯫ ꯇꯝꯃꯛꯑꯦ HRDꯗ꯫ ꯇꯧꯗ꯭ꯔꯦ꯫ ꯗꯨꯁꯔꯠ ꯈꯦꯇ꯭ꯔꯤꯃꯌꯨꯝ, ꯐꯨꯔꯤꯠ ꯑꯃ ꯂꯧꯊꯣꯛꯁꯦ꯫ ꯕꯣꯗꯤ, ꯍꯧꯖꯤꯛ ꯆꯥꯛꯆꯥ ꯇꯣꯛꯑꯦ, ꯌꯥꯗ꯭ꯔꯦ꯫ ꯕꯣꯗꯤ ꯎꯗꯕ ꯀꯨꯏꯔꯦ꯫ ꯑꯩꯒꯤ ꯃꯦꯁꯦꯖ ꯄꯥꯕꯤꯗꯦ꯫ ꯁꯨꯁꯃꯥ ꯈꯨꯔꯥꯏꯖꯝ ꯄꯥꯔꯦ꯫ ꯁꯨꯁꯃꯥ ꯈꯨꯔꯥꯏꯖꯝ, ꯍꯥꯏ ꯁꯨꯁꯃꯥ ꯈꯨꯔꯥꯏꯖꯝ꯫ ꯔꯥꯕꯥꯁꯟ ꯋꯥꯍꯦꯡꯕꯝ, ꯂꯣꯛꯗꯥꯎꯟꯁꯦ ꯃꯇꯝ ꯍꯦꯟꯒꯠꯂꯅꯤꯅꯦ꯫ ꯍꯦꯟꯒꯠꯂꯅꯤꯅꯦ ꯍꯥꯏꯕ꯫ ꯑꯩꯈꯣꯏ ꯂꯣꯛꯗꯥꯎꯟꯁꯤꯅ ꯑꯣꯟꯂꯤ ꯃꯤꯟꯁꯅꯦ ꯍꯧꯖꯤꯛ, ꯑꯗꯨꯅ ꯂꯣꯛꯗꯥꯎꯟꯁꯦ ꯍꯦꯟꯒꯠ ꯇꯥꯕꯅꯦ ꯃꯌꯥꯝ꯫ ꯂꯣꯛꯗꯥꯎꯟ ꯃꯅꯨꯡꯁꯤꯗ ꯑꯋꯥꯕ ꯐꯦꯃꯤꯂꯤ ꯃꯌꯥꯝ ꯑꯃꯁꯨ ꯁꯣꯏꯗꯅ ꯂꯩꯔꯝꯒꯅꯤ, ꯑꯗꯨꯕꯨ ꯑꯩꯈꯣꯏ ꯍꯤꯡꯉꯒꯗꯤ, ꯀꯩꯅꯣꯅꯁꯨ ꯍꯥꯏꯕꯗꯣ, ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔꯅꯁꯨ ꯍꯥꯏꯕꯗꯣꯀꯣ, "ꯖꯥꯟ ꯍꯦ ꯇꯣ ꯖꯍꯥꯟ ꯍꯦ" ꯍꯥꯏꯕ꯭ꯔꯣ ꯀꯩ ꯍꯥꯏꯕꯅꯣ ꯃꯣꯏ ꯍꯤꯟꯗꯤꯗ ꯍꯥꯏꯕꯗꯣ, ꯑꯩꯈꯣꯏ ꯍꯤꯡꯉꯒꯗꯤ ꯑꯩꯈꯣꯏꯒꯤ ꯍꯤꯡꯅꯕꯒꯤ ꯂꯝꯕꯤꯁꯦ ꯀꯣꯟꯅ ꯑꯗꯨꯝ ꯊꯤꯕ ꯌꯥꯏ ꯍꯥꯏꯕꯗꯣ꯫ FX, love from China. Thank you, thank you. India. ꯀꯩꯁꯥꯝ, ꯀꯩꯁꯥꯝ, ꯇꯥꯃꯣꯆꯧ ꯏꯁꯩ ꯁꯛꯂꯛꯑꯣ꯫ ꯃꯁꯤ ꯑꯃꯨꯛ ꯍꯧꯔꯛꯑꯦ꯫ ꯏꯁꯩ ꯁꯛꯄꯗꯩꯅꯤ ꯇꯨ ꯅꯣꯡꯁꯦ ꯁꯨꯡꯂꯦꯞ ꯂꯦꯞꯇ꯭ꯔꯤꯁꯦ꯫ ꯀꯩꯁꯥꯝ ꯀꯩꯁꯥꯝꯁꯤꯔꯥ? ꯂꯟꯆꯦꯟꯕꯤꯅꯤ꯫ ꯕ꯭ꯔꯣ, ꯃꯃꯥꯡꯒꯤ ꯆꯍꯤꯗꯒꯤ ꯍꯟꯗꯛꯅ ꯌꯥꯝꯅ ꯍꯦꯜꯗꯤ ꯑꯣꯏꯅ ꯎꯏꯌꯦ꯫ Thank you so much. ꯍꯟꯗꯛꯀꯤ ꯆꯍꯤꯗ ꯑꯩꯅ ꯅꯤꯡꯊꯧꯕ ꯃꯅꯨꯔꯥꯙꯥꯅ ꯇꯥꯃꯣ ꯆꯩꯅꯕꯗ ꯀꯔꯤ ꯀꯔꯤ ꯒꯨꯟ ꯆꯦꯟꯍꯟꯅꯤꯡꯒꯦ? ꯑꯩꯅ ꯆꯦꯜꯍꯟꯅꯤꯡꯕꯗꯤ ꯂꯣꯏ ꯌꯥꯎꯔꯦ꯫ ꯑꯗꯣ ꯍꯧꯖꯤꯛꯀꯤꯗꯣ ꯑꯩ 2019 ꯂꯣꯏꯔꯛꯄ ꯁꯤꯗꯒꯤ ꯍꯧꯔꯒ ꯑꯩ ꯍꯟꯗꯛꯀꯤ 2020ꯁꯤꯗꯗꯤ ꯐꯤꯠ ꯑꯣꯏꯒꯦꯅ ꯈꯟꯈꯤꯕ ꯑꯃ ꯂꯩꯕ꯫ ꯑꯗꯨꯅ ꯑꯗꯨꯗ ꯍꯣꯠꯅꯕꯅꯦ꯫ ꯍꯥꯎ꯫ ꯏꯅꯝꯃ ꯀꯧꯕ꯫ ꯑꯔꯨꯅꯥ ꯌꯥꯝꯕꯦꯝ, ꯍꯥꯏ ꯇꯥꯃꯣꯆꯧ, ꯏꯇꯩꯃ ꯌꯥꯝ ꯅꯨꯡꯉꯥꯏꯅ ꯂꯩꯕ ꯃꯥꯜꯂꯦ꯫ ꯑꯩ ꯀꯝꯄ꯭ꯂꯦꯛꯁꯟ ꯌꯥꯝ ꯐꯖꯩ꯫ ꯃꯃꯥꯡꯒꯤ ꯚꯤꯗꯤꯑꯣꯗ ꯑꯩꯅ ꯃꯨꯁꯤꯟ ꯃꯨꯏ, ꯑꯗꯨꯒ ꯏꯇꯩꯃꯒ ꯇꯥꯃꯣꯆꯧꯒꯁꯦ ꯀꯂꯔ ꯌꯥꯝ ꯈꯦꯠꯅꯩꯌꯦ, ꯈꯪꯕ꯭ꯔꯥ? ꯑꯗꯨ ꯑꯩꯅ ꯍꯥꯏꯗꯤ, "ꯀꯩꯗꯧꯔꯒꯦ ꯈꯦꯠꯅꯔꯒ? ꯃꯤ ꯃꯨꯔ ꯄꯣꯛꯆꯔꯛꯄꯗꯨ ꯃꯨꯖꯕ ꯀꯩꯗꯧꯔꯒꯦ ꯍꯥꯏꯕ? ꯀꯨꯆꯨꯗ ꯔꯦꯁꯤꯁ ꯑꯣꯏꯒꯅꯨ ꯑꯗꯥꯏꯅ꯫" ꯇꯥꯃꯣꯆꯧ ꯌꯥꯝ ꯐꯖꯩ꯫ Thank you, Ravi Sanasam, thank you. ꯈꯪꯕ꯭ꯔꯗꯣ? ꯀꯣꯏꯕ ꯆꯠꯄ ꯀꯩ ꯍꯥꯏꯅꯣ? ꯀꯣꯏꯕ ꯆꯠꯄ ꯐꯪꯗꯣꯏ ꯃꯥꯟꯗꯦ꯫ ꯀꯣꯏꯕ ꯆꯠꯄ ꯍꯧꯖꯤꯛ ꯂꯣꯛꯗꯥꯎꯟ ꯂꯩꯔꯤꯈꯩ ꯀꯣꯏꯕ ꯆꯠꯄ ꯌꯥꯗꯦ꯫ Intel 5 Star Channel, ꯆꯥꯛ ꯆꯥꯔꯕꯣ ꯕ꯭ꯔꯣ? ꯆꯥꯔꯦ ꯕ꯭ꯔꯣ꯫ ꯃꯤꯃꯤ ꯗꯦꯕꯤ, ꯏꯅꯝꯃꯁꯦ ꯌꯥꯝꯅ ꯅꯨꯡꯉꯥꯏꯅ ꯂꯩꯕ ꯃꯥꯜꯂꯤ꯫ ꯌꯥꯝꯅ ꯅꯨꯡꯉꯥꯏꯅ ꯂꯩꯕ ꯃꯥꯜꯂꯤ꯫ ꯅꯪ ꯅꯨꯡꯉꯥꯏꯅ ꯂꯩꯕ꯭ꯔꯣ? ꯍꯥ? ꯈꯛꯇꯪ ꯉꯥꯏ꯫ ꯐꯖꯅ ꯍꯥꯏꯌꯨ, ꯐꯖꯅ ꯍꯥꯏꯌꯨ꯫ ꯅꯨꯡꯉꯥꯏꯅ ꯂꯩꯕ꯭ꯔꯣ? ꯑꯝꯇ ꯍꯥꯏꯌꯨ꯫ ꯂꯩ꯫ ꯍꯣꯝ ꯑꯦꯛꯁꯔꯁꯥꯏꯁꯀꯤ ꯕ꯭ꯂꯣꯛ ꯑꯝꯇ ꯁꯦꯝꯃꯛꯑꯣ꯫ ꯁꯦꯝꯕꯅꯦ ꯍꯣꯝ ꯑꯦꯛꯁꯔꯁꯥꯏꯁꯀꯤ ꯕ꯭ꯂꯣꯛꯁꯦ, ꯑꯩꯅ ꯑꯇꯣꯞꯄ ꯆꯦꯅꯦꯜ ꯑꯃꯗ, ꯔꯁꯇꯤꯛ ꯇꯦꯜꯗ ꯁꯦꯝꯕꯅꯦ꯫ ꯑꯦꯛꯁꯔꯁꯥꯏꯁ ꯇꯧꯀꯥꯟꯗ ꯑꯩ ꯐꯨꯔꯤꯠ ꯂꯤꯠꯄꯁꯦ ꯍꯩꯅꯗꯦꯕ꯫ ꯑꯩꯅ ꯀꯃꯦꯟꯁꯦ ꯁꯨꯡꯄꯥ ꯄꯥꯗꯦ ꯍꯥꯏꯔꯦ꯫ ꯀꯅꯥꯅꯣ? ꯀꯩꯕ, ꯑꯍꯩꯕ ꯃꯥꯔꯇꯤꯅꯥ꯫ ꯑꯍꯩꯕ ꯃꯥꯔꯇꯤꯅꯥ, ꯍꯥꯏ꯫ ꯈꯨꯝꯃꯛꯑꯦ, ꯏꯅꯝꯃꯗꯤ ꯅꯨꯡꯁꯤꯌꯦ ꯁꯦ, ꯈꯨꯔꯥꯏꯗ꯫ ꯁꯤ ꯍꯔꯥꯎꯔꯤꯁꯦ, ꯍꯔꯥꯎꯔꯤꯁꯦ ꯁꯦ꯫ ꯍꯔꯥꯎꯔꯤꯅꯤꯅꯦ꯫ ꯑꯣ, ꯑꯩꯗꯤ ꯀꯅꯥꯝ ꯅꯨꯡꯁꯤ ꯍꯥꯏꯕꯤꯔꯛꯇꯦ, ꯌꯥꯝ ꯅꯨꯡꯉꯥꯏꯇꯦ, ꯊꯋꯥꯏ ꯌꯥꯝ ꯅꯨꯡꯉꯥꯏꯇꯦ ꯑꯁꯦꯡꯕ꯫ ꯁꯨꯃꯤꯠ ꯁꯒꯣꯜꯁꯦꯝ, ꯇꯥꯃꯣꯆꯧꯒꯤ ꯚꯤꯗꯤꯑꯣꯁꯤꯡꯁꯦ ꯂꯣꯏꯅ ꯌꯦꯡꯕ ꯅꯨꯡꯉꯥꯏ꯫ ꯊꯥꯡꯃꯩꯕꯟꯗꯒꯤꯅꯦ ꯑꯩꯁꯨ꯫ ꯅꯣꯡꯃ ꯏꯆꯤꯜ ꯏꯅꯥꯎ ꯎꯅꯁꯤ꯫ ꯁꯣꯏꯗꯅ ꯎꯅꯁꯦ, ꯃꯇꯥꯡ ꯆꯥꯕ ꯂꯣꯛꯗꯥꯎꯟꯒ ꯂꯣꯏꯔꯀꯥꯟꯗ ꯐꯖꯅ ꯃꯌꯥꯝ ꯎꯅꯁꯦ꯫ ꯕꯟ, ꯕꯟ, ꯕ꯭ꯔꯣ, ꯕꯟ ꯄꯣꯖꯤꯇꯤꯚ ꯑꯣꯏꯕ ꯄꯥꯎꯁꯦ ꯑꯝꯇ ꯍꯥꯏꯕꯤꯔꯛꯎ꯫ ꯕ꯭ꯔꯣ, ꯄꯣꯖꯤꯇꯤꯚ ꯑꯣꯏꯕꯒꯤ ꯄꯥꯎꯁꯦ ꯑꯝꯇ ꯍꯥꯏꯕꯤꯔꯛꯎꯗ ꯍꯦ꯫ ꯔꯕꯥꯁꯟ, ꯑꯁꯤꯁꯦ ꯀꯩꯅꯣꯗꯒ ISTV, ꯑꯗꯩ ꯏꯝꯄꯦꯛ TVꯗ ꯂꯣꯏ ꯌꯥꯎꯈ꯭ꯔꯕ ꯅꯠꯇ꯭ꯔꯣ? ꯂꯣꯏꯅꯃꯛ ꯌꯥꯎꯈ꯭ꯔꯕ ꯃꯥꯜꯂꯦ꯫ ꯑꯗꯣ ꯗꯤꯇꯦꯜ ꯑꯣꯏꯕꯗꯗꯤ ꯑꯩ ꯇꯥꯃꯣꯆꯧꯅ ꯍꯦꯜꯂꯤ, ꯑꯗꯨꯒ ꯐꯖꯕꯅ ꯏꯅꯝꯃꯅ ꯍꯦꯜꯂꯤ꯫ Very diplomatic. ꯑꯣ, ꯇꯥꯃꯣꯆꯧ ꯅꯨꯡꯁꯤꯌꯦ ꯍꯥꯏꯔꯦ ꯑꯗꯨ, ꯑꯣꯐꯤꯁꯤꯌꯦꯜ NRYTꯅ꯫ Thank you. Sushma Khuraijam, ꯇꯥꯃꯣꯆꯧꯁꯨ ꯅꯨꯡꯁꯤꯌꯦ, ꯑꯗꯣ ꯏꯅꯝꯃ ꯍꯦꯟꯗꯦ ꯍꯥꯏꯕ, ꯏꯅꯝꯃꯅ ꯍꯦꯟꯗꯦ, ꯏꯅꯝꯃꯅ, ꯈꯪꯗ꯭ꯔꯦ, ꯅꯪ ꯍꯧꯖꯤꯛꯀꯤ ꯃꯈꯥꯗ ꯑꯩ ꯄꯥꯔꯣꯏ꯫ ꯃꯥꯂꯦꯝ ꯈꯨꯃꯟ, ꯑꯔꯨꯟ ꯀꯨꯃꯥꯔ ꯇꯥꯃꯣꯆꯧꯁꯦ ꯌꯥꯝ ꯅꯨꯡꯁꯤ, ꯃꯦꯁꯦꯖ ꯁꯨꯡꯄꯥ ꯄꯥꯕꯤꯗꯦ꯫ ꯃꯥꯂꯦꯝ ꯈꯨꯃꯟꯅ ꯍꯥꯏꯔꯛꯏꯁꯦ, ꯃꯥꯏꯁꯦ, ꯑꯩ ꯃꯦꯁꯦꯖꯁꯦ ꯄꯥꯗꯤ ꯄꯥꯊꯣꯛꯈ꯭ꯔꯦꯕ, ꯃꯥꯏꯁꯦ ꯄꯥꯔꯝꯃꯣꯏꯗꯕꯅꯤ ꯃꯥꯏ ꯃꯦꯁꯦꯖꯁꯦ꯫ ꯇꯥꯃꯣꯆꯧꯁꯦ ꯌꯥꯝ ꯅꯨꯡꯁꯤ, ꯃꯦꯁꯦꯖ ꯁꯨꯡꯄꯥ ꯄꯥꯕꯤꯗꯦ꯫ Thank you, thank you. Love from Agartala, God X Viper. Thank you. ꯉꯁꯤꯗꯤ ꯑꯁ ꯃꯤꯠꯁꯦ, ꯑꯩ ꯃꯤꯠꯁꯦ ꯌꯦꯡꯉꯣ ꯆꯥꯏ꯫ ꯐꯤꯔꯣꯖ ꯈꯥꯟꯁꯨ ꯇꯥꯃꯣꯆꯧ ꯌꯥꯝ ꯅꯨꯡꯁꯤꯌꯦ ꯍꯥꯏꯔꯦ꯫ Thank you, ꯖꯦꯝꯁꯟꯁꯨ thank you. ꯇꯥꯃꯣꯆꯧ ꯅꯨꯡꯁꯤꯌꯦ ꯍꯥꯏꯔꯦ꯫ ꯄꯨꯡ ꯂꯦꯁꯂꯤ ꯍꯥꯏ, ꯇꯥꯃꯣꯆꯧ ꯌꯥꯝꯅ ꯅꯨꯡꯁꯤ꯫ ꯑꯃ ꯆꯥꯏ, ꯑꯃ ꯆꯥꯏ, ꯑꯃ ꯆꯥꯏ꯫ ꯇꯨꯝꯕ ꯌꯥꯔꯣꯏ, ꯑꯩꯒꯤ ꯀꯃꯦꯟ ꯑꯝꯇꯗꯤ ꯄꯥꯕꯤꯌꯣ ꯍꯥꯏꯔꯤ꯫ ꯗꯥꯃꯣ, ꯍꯥꯏ ꯗꯥꯃꯣ꯫ ꯗꯥꯉꯣ꯫ ꯗꯥꯉꯣ, ꯍꯥꯏ ꯗꯥꯉꯣ꯫ Music world. ꯑꯌꯥ, ꯆꯦꯟꯈ꯭ꯔꯦ ꯑꯃꯨꯛ꯫ ꯃ꯭ꯌꯨꯖꯤꯛ꯫ ꯀꯤꯃꯥꯁꯦ ꯑꯩꯒꯤ ꯏꯁꯩ ꯑꯝꯇ ꯁꯛꯄꯤꯔꯛꯑꯣ꯫ ꯏꯁꯩ ꯑꯝꯇ ꯁꯛꯄꯤꯔꯛꯑꯣ꯫ ꯏꯁꯩ ꯑꯝꯇ ꯁꯛꯄꯤꯔꯛꯑꯣ ꯍꯥꯏ ꯃ꯭ꯌꯨꯖꯤꯛ ꯋꯥꯔꯜꯅ꯫ ꯑꯗꯨꯕꯨ ꯏꯁꯩꯁꯦ ꯅꯣꯡꯒꯤ ꯁꯣꯏꯗꯅ ꯍꯧꯖꯤꯛ ꯂꯦꯞꯈꯤꯗ ꯉꯥꯏꯔꯤ꯫ ꯈꯔ ꯁꯥꯔꯀꯥꯟꯗ ꯑꯃꯨꯛ ꯁꯛꯁꯦ꯫ ꯃꯥꯂꯦꯝ ꯈꯨꯃꯟ, ꯇꯥꯃꯣꯆꯧꯁꯦ ꯌꯥꯝ ꯅꯨꯡꯁꯤ, ꯃꯦꯁꯦꯖ ꯁꯨꯡꯄꯥ ꯄꯥꯕꯤꯗꯦ꯫ ꯄꯥꯈ꯭ꯔꯦ, ꯑꯗꯨꯒꯤ ꯃꯦꯁꯦꯖꯇꯣ ꯍꯟꯖꯟ ꯍꯟꯖꯟ ꯄꯥꯔꯦ ꯍꯧꯖꯤꯛ꯫ ꯃꯥꯂꯦꯝ ꯈꯨꯃꯟ, ꯅꯪ ꯈꯪꯅꯤ꯫ ꯐꯤꯔꯣꯖ ꯈꯥꯟ, ꯏꯅꯝꯃ, ꯏꯅꯝꯃꯁꯨ ꯌꯥꯝ ꯅꯨꯡꯁꯤꯌꯦ, ꯆꯞ ꯃꯥꯟꯅꯩ꯫ ꯍꯥꯏ ꯁꯗꯥꯅꯟꯗ, thank you. ꯇꯥꯃꯣꯆꯧ ꯑꯣ ꯏꯅꯝꯃ, ꯑꯣ ꯇꯥꯃꯣꯆꯧ ꯑꯣ ꯏꯅꯝꯕꯦꯝꯃ ꯖꯣꯂꯤꯅ꯫ ꯍꯥꯏ꯫ ꯁꯣꯔꯤ, ꯁꯣꯔꯤ꯫ ꯀꯩꯅꯣ ꯁꯤꯅ ꯀꯨꯔꯇꯤꯁꯅ ꯏꯅꯝꯕꯦꯝꯅ ꯇꯥꯃꯣꯆꯧꯁꯨ ꯂꯨꯅ ꯇꯧꯕꯤꯗꯕ ꯃꯥꯜꯂꯤ꯫ ꯀꯩꯗ ꯃꯥꯜꯂꯤꯅꯣ? ꯑꯗꯨꯅꯤ, ꯀꯩꯗ ꯃꯥꯜꯂꯤꯅꯣ? ꯍꯥꯏꯔꯣ, ꯍꯥꯏꯔꯣ꯫ ꯅꯪꯗꯣ ꯆꯨꯝꯒꯦ ꯇꯧꯋꯦ, ꯍꯥꯏꯔꯣ꯫ ꯆꯨꯝꯒꯦ ꯇꯧꯋꯦ ꯀꯥꯏ ꯊꯣꯛꯈ꯭ꯔꯣ꯫ ꯐꯥꯒꯤ ꯇꯧꯅꯦ꯫ ꯇꯣ, ꯇꯣ, ꯇꯣ꯫ ꯕ꯭ꯂꯦꯛꯃꯦꯜꯅꯤ ꯃꯥ ꯍꯧꯔꯤꯁꯦ꯫ ꯇꯥꯃꯣꯆꯧ, ꯏꯅꯝꯃ ꯀꯃꯦꯟ ꯄꯥꯕꯤꯔꯛꯇꯦ, ꯁꯣꯅꯤꯌꯥ ꯊꯧꯅꯥꯎꯖꯝ꯫ ꯍꯧꯖꯤꯛꯇꯪ ꯎꯗ ꯉꯥꯏꯔꯤ ꯁꯣꯅꯤꯌꯥꯒꯤ ꯀꯃꯦꯟꯁꯦ꯫ ꯇꯥꯉꯣ ꯇꯥꯃꯣꯆꯧ ꯃꯒꯨꯟ꯫ ꯃꯁꯦ ꯀꯩ ꯅꯨꯃꯤꯠꯇ ꯄꯣꯛꯀꯦ? ꯌꯥꯝ ꯅꯨꯡꯁꯤꯌꯦ ꯑꯅꯤꯃꯛ ꯍꯥꯏ꯫ ꯑꯩꯈꯣꯏꯗꯤ ꯀꯩ ꯅꯨꯃꯤꯠ ꯄꯣꯛꯀꯦ ꯑꯩꯕꯨ? ꯋꯦꯅꯁꯗꯦ꯫ ꯑꯩꯗꯤ ꯀꯩ ꯅꯨꯃꯤꯠ ꯄꯣꯛꯑꯦ? ꯃꯟꯗꯦ꯫ ꯈꯪꯗꯤ ꯈꯪꯉꯤ꯫ ꯈꯪꯗꯤ ꯈꯪꯉꯤ꯫ ꯁꯨꯃꯥꯏꯅ ꯀꯣꯏꯁꯟ, ꯁꯨꯃꯥꯏꯅ ꯚꯤꯗꯤꯑꯣ ꯑꯃꯕꯨ ꯇꯧ ꯌꯥꯕꯖꯥꯠꯅꯤ꯫ ꯀꯩꯕ, ꯃꯤ ꯃꯌꯥꯝ ꯇꯧꯕꯗꯣ꯫ ꯅꯪ ꯑꯩꯒꯤ ꯃꯔꯝꯗ ꯅꯪ ꯀꯌꯥꯝ ꯈꯪꯒꯦ ꯍꯪꯉ꯫ ꯇꯥꯃꯣꯆꯧ ꯕꯔꯊ꯫ ꯑꯩ ꯔꯥꯁꯤꯗꯤ ꯈꯪꯕ꯭ꯔꯥ ꯑꯗꯨꯗꯤ? ꯈꯪꯉꯝꯃꯣꯏꯅꯦ꯫ ꯁꯒꯥꯇꯦꯔꯁ꯫ ꯑꯗꯨꯃꯥꯏꯅ ꯍꯥꯏꯗꯥꯏꯅꯦ? ꯆꯨꯝꯕ꯭ꯔꯣ? ꯃꯅꯤꯄꯨꯔꯤꯒꯤꯗꯤ ꯅꯪ ꯍꯥꯏꯔꯛꯑꯣ ꯑꯗꯨꯗꯤ, ꯃꯅꯤꯄꯨꯔꯤꯒꯤ ꯍꯥꯏꯔꯣ꯫ ꯍꯥꯏꯔꯛꯑꯣ꯫ ꯑꯩꯒꯤ ꯔꯥꯁꯤ ꯍꯥꯏꯔꯣ, ꯃꯅꯤꯄꯨꯔꯤꯒꯤ꯫ ꯇꯨꯂꯥ꯫ ꯑꯗꯨ ꯀꯩꯒꯤ ꯈꯪꯉꯤꯅꯣ ꯈꯪꯕ꯭ꯔꯥ? ꯑꯩꯅ ꯅꯉꯣꯟꯗ ꯍꯥꯏꯕꯒꯤ꯫ ꯈꯪꯕ꯭ꯔꯥ? ꯀꯔꯤ? ꯅꯪꯒꯤ ꯔꯥꯁꯤꯗꯣ, ꯍꯥꯏꯗꯦ, ꯍꯥꯏꯗꯦ, ꯍꯥꯏꯗꯦ꯫ ꯅꯪꯒꯤ ꯔꯥꯁꯤꯗꯣ ꯅꯪꯅ ꯑꯩꯉꯣꯟꯗ ꯍꯥꯏꯗꯕꯩ ꯑꯩꯅ ꯍꯥꯏꯗꯦ꯫ ꯈꯪꯗꯕ꯫ ꯏꯁ, ꯑꯩꯗꯤ ꯐꯅꯌꯥꯝ ꯍꯥꯏꯈ꯭ꯔꯦ꯫ ꯏꯁ, ꯌꯥꯝ ꯃꯥꯜꯂꯦ꯫ 100ꯔꯛ ꯍꯥꯏꯈ꯭ꯔꯦ꯫ ꯌꯥꯝ ꯃꯥꯜꯂꯦ꯫ ꯏꯅꯝꯃ ꯇꯥꯃꯣꯆꯧ ꯀꯌꯥꯝ ꯅꯨꯡꯁꯤꯒꯦ ꯍꯪꯉꯦ꯫ ꯐꯖꯩ꯫ ꯌꯥꯝ ꯅꯨꯡꯁꯤꯒꯦ ꯍꯥꯏꯔꯣ꯫ ꯅꯨꯡꯁꯤꯗꯦ꯫ ꯅꯪ ꯀꯣꯏꯁꯟꯗꯣ ꯂꯥꯜꯂꯦ꯫ Five star channel, thank you so much. Comment ꯑꯃꯨꯛꯇ ꯄꯥꯕꯤꯔꯛꯑꯣ꯫ ꯄꯥꯔꯛꯇꯕ ꯁꯥ ꯌꯥꯝ ꯁꯥꯎꯅꯤꯡꯉꯦ꯫ ꯑꯩꯗꯤ ꯄꯛꯇꯕ ꯁꯥ ꯇꯥꯔꯦ꯫ ꯑꯥꯏꯗꯤꯜ ꯕꯣꯏ, ꯍꯥꯏ꯫ ꯏꯁꯩ ꯑꯣꯏꯅ ꯁꯥꯒꯦꯕ꯫ ꯑꯩ ꯀꯃꯦꯟ ꯃꯌꯥꯝ ꯄꯥ ꯂꯩꯔꯦ, ꯑꯗꯣ ꯏꯁꯩ ꯑꯃ ꯁꯥꯒꯦ꯫ ꯑꯗꯣ ꯀꯣꯄꯤꯔꯥꯏꯠ ꯀ꯭ꯂꯦꯝ ꯁꯣꯏꯗꯅ ꯂꯥꯛꯑꯅꯤ, ꯑꯩ ꯑꯗꯨ ꯀꯩꯁꯨ ꯈꯟꯗꯦ꯫ ꯊꯥꯖꯒꯨꯝꯕꯤ ꯃꯥꯏꯊꯣꯡꯗ ꯉꯥꯎꯔꯦ꯫ ꯁꯩꯔꯦꯡ ꯊꯤꯕ ꯃꯥꯜꯂꯦ꯫ ꯃꯥꯟꯗꯦ, ꯃꯥꯟꯗꯦ꯫ ꯂꯚꯂꯤ ꯀꯄꯜ, ꯏꯌꯥꯝꯕꯅ ꯌꯥꯝꯅ ꯍꯦꯜꯂꯤꯗ ꯐꯖꯕꯗꯤ꯫ Thank you, ꯁꯦꯝꯁꯟ ꯇꯣꯏꯖꯝ꯫ Thank you, Samson. Thank you. ꯏꯆꯦ, ꯏꯁꯩ ꯑꯝꯇ꯫ ꯇꯥꯃꯣꯆꯧꯅ ꯏꯅꯝꯃ ꯀꯌꯥꯝ ꯅꯨꯡꯁꯤꯒꯦ ꯍꯥꯏ꯫ ꯉꯁꯥꯏ ꯈꯨꯝꯈ꯭ꯔꯦ꯫ ꯁ꯭ꯋꯥꯏꯃꯨꯛ ꯅꯨꯡꯁꯤ꯫ ꯑꯩꯅ ꯏꯁꯩ ꯁꯛꯂꯛꯑꯗꯤ꯫ ꯑꯩꯈꯣꯏ ꯑꯅꯤꯁꯦ ꯏꯁꯩ ꯁꯛꯄꯗꯤ ꯌꯥꯝ ꯍꯩꯇꯦꯕꯀꯣ꯫ You are best. I'm your world biggest fan. Thank you, thank you so much. You are best, Smiley. ꯃꯤꯃꯤ ꯗꯦ, ꯇꯥꯃꯣꯆꯧꯁꯦ ꯆꯍꯤ ꯀꯌꯥ ꯁꯨꯕꯤ? ꯆꯍꯤ ꯍꯪꯅꯗꯦ, ꯅꯨꯄꯥꯒꯤꯕꯨꯗꯤ ꯆꯍꯤ ꯀꯩꯁꯨ ꯀꯥꯏꯗꯦ꯫ ꯑꯩ 29 ꯁꯨꯔꯦ꯫ ꯀꯛꯆꯤꯡꯗ ꯀꯣꯏꯔꯛꯑꯣ ꯍꯥꯏ꯫ ꯗꯥꯆꯧ, ꯀꯩꯅꯣꯝꯇ ꯔꯤꯀ꯭ꯋꯦꯁ ꯇꯧꯖꯒꯦ꯫ ꯅꯥꯎꯆꯥꯁꯤꯡ ꯇꯧꯔꯛꯑꯣ, ꯔꯤꯀ꯭ꯋꯦꯁ ꯇꯧꯔꯛꯄꯁꯦ ꯇꯧꯔꯛꯑꯣ꯫ ꯑꯗꯣ ꯈꯪꯗꯦ꯫ ꯆꯞꯄꯦ꯫ You don't, ꯈꯨꯟꯗ꯭ꯔꯥꯛꯄꯝ ꯗꯨꯅꯦꯁꯣꯔ, you don't seen my comment. Comment ꯎꯍꯧꯗ꯭ꯔꯦ, ꯀꯩ ꯊꯥꯔꯛꯈꯤꯕꯅꯣ ꯎꯍꯧꯗ꯭ꯔꯦ꯫ ꯃꯥꯗꯔꯁ ꯗꯦꯒꯤ ꯑꯦꯛꯇꯤꯡꯗꯣ ꯃꯩ ꯇꯥꯏ ꯍꯥꯏꯔꯤ ꯕꯦꯟꯁꯟ꯫ ꯑꯦꯛꯇꯤꯡ? ꯅꯪ ꯑꯦꯛꯇꯤꯡ ꯑꯃ ꯇꯧꯈꯤꯗꯥꯏꯅꯦ? ꯑꯩꯅ ꯑꯃ ꯀꯩꯅꯣ ꯇꯧꯈꯤꯕꯗꯣ, ꯀꯩꯕ? ꯏꯃꯥꯅ ꯑꯩꯒꯤꯗꯃꯛꯇꯒ ꯇꯧꯈꯤꯕꯗꯣ, ꯂꯟꯆꯦꯟꯕꯤ ꯈꯪꯕꯗꯣ꯫ ꯅꯣꯛꯅꯤꯡꯉꯦ꯫ ꯂꯟꯆꯦꯟꯕꯤꯅ ꯑꯩꯅ ꯇꯧꯕ ꯅꯠꯇꯦ, ꯃꯍꯦꯁꯅ ꯇꯧꯕꯅꯦ꯫ ꯑꯩꯅ ꯃꯉꯣꯟꯗ ꯇꯧꯋꯦꯗꯣ ꯈꯪꯕꯗꯣ꯫ ꯆꯨꯝꯗ꯭ꯔꯣ ꯏꯅꯝꯃ ꯔꯣꯁꯅꯤ? ꯀꯩꯅꯣ, ꯔꯣꯁꯅꯤꯅ ꯀꯩꯅꯣꯝ ꯍꯥꯏꯈ꯭ꯔꯦ, ꯂꯩꯁꯥꯡꯊꯦꯝ꯫ ꯆꯨꯝꯗ꯭ꯔꯣ ꯏꯅꯝꯃ ꯍꯪꯉꯦ꯫ ꯍꯥ? ꯀꯅꯥꯅꯣ ꯌꯥꯝ ꯁꯥꯎꯔꯛꯑꯦ꯫ ꯑꯥꯏꯇꯣꯟ ꯏꯔꯣꯝ, ꯆꯥꯛ ꯆꯥꯔꯕꯣ? ꯌꯨꯖꯔ ꯅꯦꯝꯗꯣ ꯑꯣꯏꯅ ꯆꯥꯛ ꯆꯥꯔꯕꯣ ꯍꯪꯉꯦ꯫ ꯆꯥꯛ ꯆꯥꯔꯦ꯫ ꯑꯥꯔꯖꯨꯟ ꯑꯦꯂꯥꯡꯕꯝ, ꯇꯥꯃꯣꯆꯧꯁꯦ ꯃꯁꯛꯁꯨ ꯐꯖꯩ, ꯔꯥꯁꯤꯁꯨ ꯂꯩ, ꯃꯥꯏ ꯈꯔ ꯊꯤꯕꯩ ꯋꯥꯅꯤ꯫ ꯌꯥꯏ, ꯅꯪꯗꯣ ꯌꯥꯝ ꯆꯨꯝꯃꯦ꯫ ꯇꯥꯃꯣꯆꯧꯒ ꯃꯅꯝꯕꯦꯝꯒꯅ, ꯉꯁꯤꯒꯤ ꯀꯃꯦꯟꯁꯦ ꯄꯥꯕ ꯌꯥꯝ ꯅꯨꯡꯉꯥꯏꯕꯅꯦ꯫ ꯇꯥꯃꯣꯆꯧꯒ ꯃꯅꯝꯕꯦꯝꯒꯁꯦ ꯀꯄꯜ ꯔꯤꯡ ꯍꯥꯞꯇ꯭ꯔꯤꯁꯦ ꯀꯩ? ꯑꯩꯈꯣꯏꯒꯤ ꯂꯨꯍꯣꯡꯕ ꯀꯥꯟꯗ ꯑꯩꯈꯣꯏꯗꯤ ꯔꯤꯡ ꯍꯥꯞꯅꯗꯦꯕ꯫ ꯑꯗꯨꯒꯤ ꯔꯤꯡ ꯍꯥꯞꯇꯕꯅꯦ꯫ ꯑꯩꯈꯣꯏꯒꯤꯗꯤ ꯀꯨꯟꯗꯣ ꯍꯨꯛꯄꯗꯣ ꯑꯗꯨꯗꯨꯅ ꯑꯣꯏꯅ ꯑꯣꯏꯌꯦꯕ꯫ ꯑꯗꯨꯅ ꯔꯤꯡ ꯍꯥꯞꯇꯦ꯫ ꯁꯦꯝꯁꯟ ꯇꯣꯏꯖꯝ, 100K ꯌꯧꯕꯗ ꯀꯩ ꯇꯧꯒꯦ ꯈꯜꯂꯤꯅꯣ ꯏꯌꯥꯝꯕ? 100K ꯌꯧꯔꯕ ꯀꯥꯟꯗ ꯂꯣꯛꯗꯥꯎꯟꯁꯦ ꯀꯩꯒꯨꯝꯕ ꯑꯩꯈꯣꯏ ꯀꯣꯔꯣꯅꯥꯁꯦ ꯂꯣꯏꯔꯕ, ꯑꯗꯨꯒ ꯑꯩꯒꯤ 100K ꯌꯧꯁꯦ ꯑꯗꯨ ꯂꯣꯏꯔ ꯃꯇꯨꯡꯗ ꯌꯧꯔꯕ, ꯑꯗꯨ ꯑꯣꯏꯔꯒꯗꯤ ꯃꯤꯇꯞ ꯑꯃ ꯇꯧꯁꯦ ꯃꯌꯥꯝ꯫ ꯑꯁꯨꯃꯥꯏꯅ ꯋꯥꯔꯤ ꯁꯥꯟꯅꯕ ꯁꯨꯃꯥꯏꯅ ꯀꯃꯦꯟꯇ ꯄꯥꯕꯁꯤ ꯃꯍꯨꯠꯇꯅꯦ, ꯗꯥꯏꯔꯦꯛ ꯎꯅꯔꯒ ꯑꯣꯏꯅ ꯃꯐꯝ ꯑꯃ ꯑꯩꯅ ꯍꯥꯏꯌꯔ ꯇꯧꯔꯒ ꯑꯗꯨꯒꯤ ꯃꯐꯝꯗꯣ ꯑꯩ ꯍꯥꯏꯖꯔꯛꯀꯦ꯫ ꯑꯗꯨꯃꯥꯏꯅ ꯇꯧꯔꯒ ꯎꯅꯁꯦ꯫ ꯑꯗꯨꯒ ꯑꯗꯨꯗ ꯑꯩꯅ ꯉꯝꯖꯕ ꯆꯥꯕꯨ ꯑꯣꯏꯔꯣ, ꯀꯣꯐꯤꯕꯨ ꯑꯣꯏꯔꯣ, ꯊꯛꯃꯤꯟꯅꯁꯦ ꯃꯌꯥꯝ꯫ ꯖꯣꯂꯤ ꯃꯌꯥꯡꯂꯃꯟ, ꯑꯣ, ꯇꯥꯃꯣꯆꯧ ꯏꯅꯝꯕꯦꯝ, ꯑꯩꯅ ꯀꯧꯔꯤꯁꯦ꯫ ꯍꯥꯏ ꯖꯣꯂꯤ꯫ 1000ꯂꯛ ꯁꯨꯔꯦ ꯍꯥꯏ꯫ ꯍꯥꯏ ꯖꯣꯂꯤ, ꯍꯥꯏ꯫ ꯇꯥꯃꯣꯆꯧ ꯔꯤꯌꯦꯛꯁꯟ ꯚꯤꯗꯤꯑꯣ ꯇꯧꯕ ꯌꯥꯏꯌꯦ, ꯏꯅꯝꯕꯦꯝꯒ ꯄꯨꯂꯞ ꯃꯅꯤꯄꯨꯔꯤ ꯌꯨꯇ꯭ꯌꯨꯕꯔꯁꯤꯡꯒꯤ ꯑꯣꯏꯔꯁꯨ꯫ ꯕꯟꯗꯅꯥ ꯊꯦꯡꯅꯗ꯭ꯔꯕꯣ ꯍꯥꯏ꯫ ꯆꯦ ꯕꯟꯗꯅꯥ꯫ ꯆꯦ ꯕꯟꯗꯅꯥꯗꯣ ꯋꯥꯡꯈꯩꯒꯤꯗꯨꯔꯣ? ꯃꯥꯅ ꯑꯃꯨꯛ ꯔꯤꯌꯦꯛꯁꯟ ꯚꯤꯗꯤꯑꯣꯗ ꯍꯩꯖꯤꯡꯄꯣꯠꯇ ꯊꯦꯡꯅꯕꯗꯣ ꯑꯗꯨꯔꯣ ꯈꯪꯗꯦ꯫ ꯍꯩꯖꯤꯡꯄꯣꯠꯇ ꯊꯦꯡꯅꯕꯗꯤ ꯑꯩꯒꯤ ꯏꯃꯥꯟꯅꯕꯒꯤ ꯅꯨꯄꯤꯗꯣ꯫ ꯑꯃ ꯁꯤꯗ ꯑꯩꯅ ꯏꯃꯥꯟꯅꯕꯤ ꯍꯩꯖꯤꯡꯄꯣꯠ ꯆꯠꯄꯗ ꯑꯗꯣ ꯑꯩꯈꯣꯏ ꯌꯨꯝ ꯐꯝꯃꯤꯟꯅꯕꯗꯣ꯫ ꯑꯣ, ꯑꯣ, ꯈꯪꯉꯦ, ꯈꯪꯉꯦ꯫ ꯄ꯭ꯔꯦꯃꯤꯂꯥ ꯖꯤꯕꯟ, when is your due date, ꯏꯇꯩꯃ ꯍꯥꯏꯌꯦ꯫ ꯄ꯭ꯔꯦꯃꯤꯂꯥ ꯖꯤꯕꯟ from South Korea, I still remember. August. ꯇꯥꯃꯣꯆꯧꯁꯦ ꯊꯤꯕ ꯅꯠꯇꯦ, ꯅꯥꯀꯣꯡ ꯑꯅꯤ ꯃꯔꯛꯇ ꯐꯖꯗꯕꯅꯤ꯫ ꯌꯥꯏ, ꯌꯥꯏ꯫ ꯉꯁꯤꯗꯤ ꯑꯩꯁꯦ ꯔꯣꯁ ꯇꯧꯔꯦ, ꯃꯌꯥꯝꯅ ꯀꯃꯦꯟꯇ ꯔꯣꯁ ꯇꯧꯔꯦ꯫ ꯑꯗꯨꯒ ꯃꯌꯥꯝꯅ ꯔꯣꯁ ꯇꯧꯔꯛꯄ ꯀꯃꯦꯟꯁꯦ ꯑꯩꯅ ꯑꯃꯨꯛ ꯄꯥꯏꯅꯦꯕ, ꯑꯩꯒꯤ ꯂꯥꯏꯕꯛ ꯈꯨꯊꯤꯁꯦ꯫ ꯁꯣꯅꯤꯌꯥ, ꯇꯥꯃꯣꯆꯧ, ꯏꯅꯝꯃ, ꯑꯩ ꯖꯣꯂꯤ꯫ ꯀꯃꯦꯟ ꯁꯨꯡꯄꯥ ꯄꯥꯕꯤꯔꯛꯇꯦ꯫ ꯀꯅꯥꯅꯣ? ꯁꯣꯅꯤꯌꯥ꯫ ꯁꯣꯅꯤꯌꯥ, ꯍꯥꯏ ꯁꯣꯅꯤꯌꯥ꯫ ꯏꯅꯝꯕꯦꯝ ꯀꯃꯦꯟ ꯄꯥꯕꯩ thanks. ꯅꯆꯥꯅꯨꯄꯥ, ꯑꯩ ꯅꯆꯥꯅꯨꯄꯥ ꯃꯥꯡꯈ꯭ꯔꯦ, ꯑꯗꯨꯒ ꯅꯆꯥꯅꯨꯄꯥ ꯀꯥꯏ ꯆꯠꯈ꯭ꯔꯦ ꯈꯪꯗꯦ꯫ ꯕꯤꯟꯗ꯭ꯌꯥꯔꯥꯅꯤ ꯑꯍꯩꯕꯝ, okay, bye bro and ꯏꯇꯩꯃ, good night. ꯀꯃꯦꯟ ꯃꯌꯥꯝꯁꯦ ꯁꯨꯡꯄꯥ ꯄꯥꯔꯛꯇꯦ, ꯑꯔꯣꯏ ꯌꯥꯝꯃꯟꯈ꯭ꯔꯦ ꯍꯥꯏꯌꯦ꯫ ꯍꯧꯖꯤꯛꯇ ꯊꯦꯡꯅꯩ, ꯑꯗꯣ ꯉꯁꯥꯏꯒꯤ ꯊꯦꯡꯅꯗꯕꯒꯤ I'm sorry. ꯑꯩꯈꯣꯏ ꯏꯟꯖꯥꯡ ꯎꯄꯥꯏ ꯌꯥꯝ ꯍꯪꯉꯦ, ꯂꯩꯇꯦ꯫ ꯑꯩꯈꯣꯏ ꯏꯟꯖꯥꯡꯁꯦ ꯀꯣꯂꯤ ꯍꯋꯥꯏ ꯏꯔꯣꯟꯕ꯫ ꯀꯪꯂꯩꯅꯣꯡ꯫ ꯀꯃꯥꯏꯅꯅꯣ? ꯅꯦꯠꯋꯥꯛꯁꯨ ꯌꯥꯗ꯭ꯔꯦ꯫ ꯂꯣꯏꯁꯤꯜꯂꯁꯤꯔꯥ? ꯇꯨ ꯀꯃꯦꯟꯁꯤꯗꯣ ꯑꯩ ꯀꯥꯏ ꯆꯠꯈ꯭ꯔꯒꯦ? ꯅꯪꯒꯤ ꯐꯣꯟꯁꯦ ꯀꯩꯒꯤꯅꯣ ꯃꯊꯪ ꯃꯊꯪ ꯄꯪꯊꯪ ꯄꯪꯊꯪ ꯅꯪ ꯑꯣꯟꯅ ꯇꯩꯅꯝꯃꯒ ꯁꯤꯗ꯫ ꯑꯣꯀꯦ, ꯀꯩꯅꯣ ꯇꯨ ꯀꯃꯦꯟꯁꯤ ꯌꯦꯡꯉꯨ꯫ ꯑꯗꯨ ꯆꯠꯄ ꯂꯩꯔꯦ꯫ ꯑꯗꯨ ꯁꯨꯃꯥꯏꯅ ꯑꯩ ꯄ꯭ꯂꯦ ꯇꯧꯒꯗꯕꯅꯤ꯫ ꯑꯩꯒꯤ ꯀꯃꯦꯟ ꯄꯥꯕꯤꯗ꯭ꯔꯦ, ꯇꯨꯝꯃꯒꯦ꯫ ꯑꯥꯔꯖꯨꯟ ꯀꯨꯃꯥꯔ ꯄꯨꯈ꯭ꯔꯝꯕꯝ꯫ ꯎꯞꯁ꯫ ꯑꯁꯤ ꯐꯣꯟꯁꯦ ꯏꯕꯥꯅꯤꯅ ꯊꯥꯗꯕꯗ ꯂꯣꯏꯔꯕꯅꯦ꯫ ꯉꯁꯤꯒꯤ ꯀꯌꯥ ꯇꯥꯔꯕꯅꯣ ꯃꯁꯤꯡ ꯈꯪꯗ꯭ꯔꯦ꯫ ꯌꯥꯝ ꯅꯥꯜꯂꯦ ꯍꯥꯏꯕ ꯁꯤ ꯀꯣ, ꯀꯩꯅꯣ, ꯃꯅꯤꯡꯗꯣ ꯌꯥꯝ ꯅꯥꯜꯂꯦ ꯍꯥꯏꯕ꯫ ꯑꯩ ꯌꯥꯝ ꯁꯥꯎꯅꯤꯡꯉꯤꯀꯣ ꯇꯥꯃꯣꯆꯧ, ꯑꯩꯒꯤ ꯀꯃꯦꯟ ꯁꯨꯡꯄꯥ ꯄꯥꯗꯦ꯫ CH ꯑꯃꯔ, ꯁꯥꯎꯕꯤꯒꯅꯨ, ꯀꯃꯦꯟ ꯎꯗꯕꯒꯤꯅꯦ ꯉꯁꯥꯏꯈꯩ꯫ Good night. ꯃꯌꯥꯝ ꯀꯃꯦꯟꯁꯦ ꯇꯁꯦꯡꯅ ꯑꯩ ꯀꯃꯦꯟꯁꯦ ꯀꯃꯦꯟ ꯄꯥ ꯁꯨꯡ ꯐꯪꯗꯦ ꯍꯥꯏꯕ꯫ ꯑꯗꯨ ꯑꯩꯒꯤ ꯃꯦꯁꯦꯖꯁꯦ ꯁꯨꯡꯄꯥ ꯄꯥꯗꯦ ꯉꯥꯛ ꯉꯥꯏꯔꯦ꯫ ꯃꯌꯥꯝ ꯀꯃꯥꯏ, ꯃꯌꯥꯝꯒꯤ ꯀꯃꯦꯟ ꯄꯥꯕ ꯅꯪꯗꯕꯁꯤꯁꯨ ꯌꯥꯝ ꯅꯨꯡꯉꯥꯏꯇꯦ꯫ ꯑꯗꯣ ꯀꯃꯦꯟꯁꯦ ꯄꯥꯕꯁꯦ ꯁꯨꯡꯅꯪ ꯅꯪꯗ꯭ꯔꯦꯕ꯫ ꯑꯗꯨꯅꯅꯦ ꯃꯌꯥꯝ ꯁꯥꯎꯕꯤꯒꯅꯨ, ꯀꯃꯦꯟ ꯄꯥꯔꯛꯇꯕꯒꯤꯗꯤ ꯁꯥꯎꯕꯤꯒꯅꯨ꯫ ꯊꯦꯡꯅ ꯊꯦꯡꯅꯕ ꯀꯃꯦꯟ ꯑꯩ ꯑꯗꯨꯝ ꯄꯥꯖꯔꯛꯀꯦ꯫ ꯁꯤ ꯁꯦꯛꯁꯟ ꯅꯣꯔꯃꯦꯜ ꯂꯩ, ꯑꯩ ꯒ꯭ꯌꯥꯟ ꯇꯥꯗ꯭ꯔꯤꯁꯤ꯫ ꯑꯗꯨ ꯈꯪꯗ꯭ꯔꯤ꯫ ꯍꯣꯏ, ꯍꯥꯏꯗꯣꯔꯛꯎ ꯌꯥꯗꯦ꯫ ꯅꯪ ꯍꯪꯉꯕ ꯍꯥꯏꯁꯦ? ꯍꯪꯉꯕꯕ? ꯂꯣꯂꯤꯄꯣꯞꯇꯤ ꯍꯥꯏꯗꯦꯗꯅ, ꯃꯣꯏꯅ ꯍꯥꯏꯔꯛꯑꯁꯨ ꯑꯗꯨꯝ ꯌꯥꯔꯦꯗꯅ꯫ ꯏꯅꯝꯃ ꯅꯨꯡꯁꯤꯕꯤ ꯍꯥꯏꯌꯦ ꯂꯩꯃ ꯂꯥꯏꯁ꯭ꯔꯝꯅ꯫ ꯍꯥꯎ꯫ ꯃꯌꯥꯝ ꯇꯥꯃꯣꯆꯧ ꯈꯨꯝꯃꯔꯣꯏꯗ꯭ꯔꯣ ꯍꯥꯏꯁꯤꯗꯤ ꯖꯦꯝꯁ ꯖꯦꯝꯁ ꯀꯔꯥꯝ꯫ ꯍꯥꯏ, ꯍꯥꯏ, ꯖꯦꯝꯁ ꯀꯔꯥꯝ, ꯍꯥꯏ, ꯀꯩ ꯍꯪꯈꯤꯒꯦ? ꯀꯥꯏꯗ MI 300ꯅ ꯀꯃꯦꯟ ꯄꯤꯔꯛꯏꯁꯤꯗꯤ ꯍꯥꯏꯔꯤ꯫ ꯀꯩꯅꯣ ꯈꯪꯗ꯭ꯔꯦ꯫ ꯅꯣꯇꯤꯐꯤꯀꯦꯁꯟ ꯂꯦꯠ ꯑꯣꯏꯅ ꯐꯪ꯫ ꯇꯥꯃꯣꯆꯧꯁꯦ ꯋꯥꯈꯜ ꯑꯗꯨꯝ ꯅꯨꯡꯉꯥꯏꯅ ꯂꯩꯕ ꯃꯥꯜꯂꯤꯀꯣ꯫ ꯕꯤꯕꯥꯁꯟꯅ ꯀꯥꯏꯗꯒꯤ ꯄꯤꯔꯅꯤꯒꯦ ꯃꯤ 300 ꯍꯦꯟꯅ ꯀꯃꯦꯟ ꯄꯤꯔꯛꯏꯁꯤꯗꯤ ꯍꯥꯏ꯫ ꯁꯛ ꯐꯖꯕ, ꯑꯩ ꯀꯃꯦꯟꯁꯦ ꯑꯝꯇ ꯄꯥꯕꯤꯔꯛꯑꯣ ꯍꯥꯏ꯫ ꯁꯛ ꯐꯖꯕ, ꯃꯥꯏ ꯁꯤꯊꯔꯛꯏꯔꯥ ꯀꯩꯅꯣꯝ ꯇꯧꯔꯤ ꯁꯤꯇꯜꯒꯤꯁꯦ꯫ ꯁꯤꯇꯜꯒꯤ ꯀꯃꯦꯟ ꯄꯥꯖꯔꯦ꯫ ꯇꯥꯃꯣꯆꯧ ꯍꯥꯏ, ꯔꯣꯖꯔ ꯊꯣꯡꯖꯥꯝ ꯀꯣꯏꯁꯟ ꯃꯌꯥꯝ ꯈꯨꯝꯃꯦ, ꯑꯗꯨ ꯀꯣꯏꯁꯟ ꯃꯌꯥꯝ ꯍꯪꯉꯦ, ꯑꯗꯨ ꯈꯨꯝꯃꯛꯑꯣ ꯍꯥꯏ꯫ ꯀꯩ ꯀꯣꯏꯁꯟ ꯍꯪꯈꯤꯒꯦ ꯔꯣꯖꯔ ꯊꯣꯉꯥꯝ? ꯀꯩ ꯀꯣꯏꯁꯟ ꯍꯪꯈꯤꯒꯦ ꯑꯩ ꯈꯪꯗ꯭ꯔꯦ꯫ ꯃꯌꯥꯝ ꯇꯥꯃꯣꯆꯧꯒꯤ ꯃꯆꯥꯅꯨꯄꯥ ꯅꯠꯇ꯭ꯔꯒ ꯅꯨꯄꯤ ꯒꯦꯁ ꯑꯆꯨꯝꯕ ꯑꯟꯁꯔꯗꯣ ꯑꯩꯒꯤ ꯁꯥꯏꯠꯇꯒꯤ ꯄ꯭ꯔꯥꯏꯖ it's real ꯍꯥꯏ꯫ Then, DENIT, then ꯑꯗꯣ ꯃꯥ ꯌꯦꯡꯉ ꯃꯥꯜꯂꯦ, ꯗꯌꯥꯒꯤ ꯚꯤꯗꯤꯑꯣ ꯌꯦꯡꯉ ꯃꯥꯜꯂꯦ, ꯗꯌꯥꯅ ꯃꯦꯖꯤꯛ ꯇꯧꯈꯤꯕꯗꯣ꯫ ꯑꯌꯥ꯫ ꯀꯥꯏ ꯀꯥꯏ ꯆꯠꯈ꯭ꯔꯕꯅꯣ ꯈꯪꯗꯦꯗ꯫ KS ꯅꯥꯎꯆꯥ, ꯏꯅꯝꯕꯦꯝ ꯅꯨꯡꯁꯤꯕꯤ ꯍꯥꯏ꯫ ꯍꯥꯎ꯫ ꯍꯥꯏ ꯇꯥꯃꯣꯆꯧ, ꯁꯤꯃꯗꯤ ꯄꯥꯕꯤꯔꯛꯑꯣ꯫ ꯗꯣꯟ ꯔꯥꯖꯀꯨꯃꯥꯔ꯫ ꯍꯥꯏ ꯗꯣꯟ, ꯍꯥꯏ ꯗꯣꯟ ꯔꯥꯖꯀꯨꯃꯥꯔ꯫ ꯆꯞꯄꯦ, ꯆꯞꯄꯅꯦ, ꯃꯔꯛ ꯃꯔꯛꯇ ꯆꯞꯄꯅꯦ꯫ ꯅꯣꯡꯊꯣꯝꯕꯝ ꯑꯅꯨꯔꯥꯙꯥ, ꯃꯔꯛ ꯃꯔꯛꯇ ꯆꯞꯄꯅꯦ, ꯅꯦꯠꯁꯦ ꯌꯥꯗ꯭ꯔꯦ꯫ ꯄ꯭ꯔꯦꯝꯖꯤꯠ ꯁꯥꯏꯈꯣꯝ, ꯀꯃꯦꯟ ꯁ꯭ꯂꯣ ꯃꯣꯗ ꯊꯝꯃꯣ ꯕ꯭ꯔꯣ꯫ ꯀꯃꯦꯟ ꯁ꯭ꯂꯣ ꯃꯣꯗ ꯊꯝꯕꯁꯦ ꯑꯩ ꯍꯩꯇꯦ ꯁꯤꯁꯦ, ꯑꯗꯨꯒꯤꯅꯤ꯫ ꯑꯣꯀꯦ꯫ ꯇꯥꯃꯣꯆꯧ, ꯍꯟꯗꯛꯇꯤ ꯍꯛꯆꯥꯡꯁꯦ ꯂꯤꯟ ꯑꯣꯏꯍꯜꯂꯦ, ꯁ꯭ꯔꯦꯗꯦꯠ ꯃꯩ ꯇꯥꯍꯜꯂꯁꯦ꯫ ꯍꯣꯏ, ꯑꯩ ꯑꯗꯨ ꯇ꯭ꯔꯥꯏ ꯇꯧꯗꯣꯏꯅꯦ, ꯁ꯭ꯔꯦꯗꯦꯠ ꯑꯣꯏꯍꯟꯕ ꯉꯝꯕ꯭ꯔꯥ ꯌꯦꯡꯒꯦ꯫ ꯑꯗꯨ ꯌꯥꯝ ꯋꯥꯏ, ꯋꯥꯔꯛꯑꯥꯎꯠ ꯇꯧꯕꯁꯦ ꯌꯥꯝ ꯋꯥꯏ꯫ ꯁꯅꯥꯖꯥꯎꯕ ꯔꯥꯁ꯫ ꯇꯥꯃꯣꯆꯧꯒꯤ ꯃꯤꯠꯁꯦ ꯆꯍꯤ ꯀꯌꯥꯗ ꯁꯣꯛꯂꯛꯏꯅꯣ? ꯇꯦꯂꯪꯒꯥ ꯌꯥꯝ ꯄꯥꯏꯃꯟꯕꯗꯒꯤꯅꯦ, ꯑꯩꯅ ꯀ꯭ꯂꯥꯁ ꯀꯌꯥ ꯀꯥꯏꯕꯅꯣ? 6 ꯀꯥꯕ ꯑꯗꯨꯋꯥꯏꯗꯒꯤ ꯁꯣꯛꯑꯦ꯫ ꯇꯦꯂꯪꯒꯥ ꯂꯥꯏꯔꯤꯛ ꯄꯥꯕꯩ ꯅꯠꯇꯦ, ꯑꯩ ꯃꯤꯠꯁꯨ ꯃꯌꯥꯝ, ꯑꯩ ꯃꯤꯠ ꯍꯩ ꯆꯥꯍꯜꯂꯣ ꯍꯥꯏꯕ꯫ ꯍꯩꯈꯥ ꯀꯩꯀꯥ ꯆꯥꯏꯗꯨꯗꯤ ꯑꯩꯈꯣꯏ꯫ ꯌꯥꯝ ꯅꯨꯡꯁꯤ ꯈꯨꯝꯕꯗꯣ ꯍꯥꯏ꯫ KS ꯅꯥꯎꯆꯥ, ꯌꯥꯝ ꯅꯨꯡꯁꯤ ꯈꯨꯝꯕꯗꯣ ꯍꯥꯏ꯫ Thank you. ꯕꯪꯒ꯭ꯂꯥꯗꯦꯁꯇꯒꯤ Gaming with NS, love from Bangladesh. Thank you. Good night, Robison. Good night. ꯑꯌꯥ, ꯅꯥꯎꯆꯥ ꯁꯤꯡ, ꯗꯥꯃꯆꯧꯒꯤ ꯐꯦꯃꯤꯂꯤꯁꯦ ꯌꯥꯝꯅ ꯍꯦꯄꯤ ꯐꯦꯃꯤꯂꯤ ꯍꯥꯏꯕꯗꯨ ꯑꯣꯏ, ꯌꯥꯝ ꯑꯦꯗꯃꯥꯌꯔ ꯑꯣꯏꯌꯦ꯫ Thank you so much, ꯅꯥꯎꯆꯥ ꯁꯤꯡ꯫ ꯄꯥꯔꯛꯑꯦ, ꯄꯥꯔꯛꯑꯦ, ꯋꯥꯎ, thanks ꯍꯥꯏꯌꯦ ꯗꯣꯟ ꯔꯥꯖꯀꯨꯃꯥꯔ꯫ Thank you, Don. Thank you, thank you for the love and support. ꯂꯩꯕꯤꯔꯕꯣ ꯍꯥꯏ꯫ ꯑꯣ꯫ ꯂꯩꯗ꯭ꯔꯤ꯫ ꯑꯩꯗꯤ ꯐꯣꯟ ꯅꯝꯕꯔ ꯂꯩ꯫ ꯅꯠꯇꯦ, ꯐꯣꯟ ꯂꯩꯗ꯭ꯔꯤ꯫ ꯂꯥꯡꯉꯝꯕ ꯈꯥꯏꯗꯦꯝ, good night. Good night, ꯂꯥꯡꯉꯝꯕ, good night. ꯑꯩꯒꯤ ꯀꯃꯦꯟ ꯄꯥꯕꯤꯗꯦ ꯃꯌꯥꯝ, ꯀꯃꯦꯟ ꯄꯥꯕꯤꯗꯕꯁꯦ ꯋꯥꯔꯧꯕꯤꯅꯨ, ꯀꯃꯦꯟꯁꯦ ꯎꯗ꯭ꯔꯦ ꯑꯗꯨꯅꯅꯦ꯫ ꯇꯥꯃꯣꯆꯧ, I am a very, ꯀꯩꯅꯣꯝ ꯍꯥꯏ, I am a very heavy body, I am a body builder 10 year. ꯃꯣꯏ ꯈꯨꯟꯗ꯭ꯔꯥꯛꯄꯝ ꯗꯨꯅꯦꯁꯣꯔ, build your body, bro. ꯑꯗꯣ ꯑꯩꯗꯤ ꯕꯣꯗꯤ ꯕꯤꯜꯗꯤꯡꯗꯤ ꯇꯧꯅꯤꯡꯗꯦ, ꯑꯩ ꯐꯤꯠ ꯑꯣꯏꯅ ꯂꯩꯕꯗꯣ ꯑꯗꯨ ꯑꯣꯏꯅ ꯄꯥꯝꯃꯦ꯫ ꯕꯣꯗꯤ ꯕꯤꯜꯗꯤꯡ ꯇꯧꯕꯗꯒꯤꯗꯤ ꯍꯦꯟꯅ ꯑꯩ ꯐꯤꯠ ꯑꯣꯏꯕꯗꯅ ꯍꯦꯟꯅ ꯐꯣꯀꯁ ꯇꯧꯅꯤꯡꯉꯦ ꯑꯩꯒꯤ ꯑꯣꯏꯅꯗꯤ꯫ ꯃꯆꯥꯅꯨꯄꯥ ꯑꯃ ꯕꯤꯒ ꯁꯣꯗꯧꯅ ꯅꯣꯏꯕꯗꯣ ꯑꯃ ꯄꯣꯛꯑꯣ ꯍꯥꯏ꯫ ꯅꯣꯏꯕ ꯑꯃ ꯄꯣꯛꯑꯣ ꯍꯥꯏ꯫ ꯍꯦꯜꯗꯤ ꯑꯣꯏꯕ ꯑꯃ ꯅꯣꯏ ꯅꯣꯏ ꯄꯣꯛꯆꯒꯦ꯫ ꯂꯥꯎꯕ ꯑꯃ꯫ ꯍꯦꯜꯗꯤ ꯑꯣꯏꯕ ꯑꯃ ꯄꯣꯛꯆꯒꯦ꯫ ꯅꯥꯎꯔꯦꯝ ꯑꯃꯔꯖꯤꯠ, ꯇꯥꯃꯣꯆꯧ ꯅꯣꯏꯕꯅꯤꯒꯤ ꯃꯇꯧꯁꯦ ꯎꯔꯒ ꯑꯩ ꯅꯨꯄꯤ ꯊꯤꯅꯤꯡꯉꯦ꯫ ꯕ꯭ꯔꯣ, ꯑꯗꯨꯒꯤ ꯃꯇꯥꯡꯗ ꯑꯩ ꯀꯩꯅꯣ ꯇꯧꯈ꯭ꯔꯣ꯫ ꯑꯣ, ꯑꯝꯇ, ꯁꯤꯗ ꯑꯝꯇ, ꯁꯤꯗ ꯑꯝꯇ, ꯁꯤ ꯑꯝꯇ ꯄꯥꯔꯛꯑꯣ꯫ ꯃꯩꯇꯩ ꯃꯌꯦꯛꯇ ꯏꯔꯦ꯫ ꯃꯌꯥꯝ ꯁꯥꯎꯕꯤꯕ ꯌꯥꯗꯦ, ꯑꯩ ꯃꯩꯇꯩ ꯃꯌꯦꯛꯁꯦ ꯑꯩ ꯐꯖꯅ ꯍꯩꯇꯦ ꯄꯥꯕ꯫ ꯑꯩꯁꯨ ꯌꯥꯝ ꯀꯨꯏ ꯆꯪꯅꯤ ꯄꯥꯕ꯫ ꯄꯥꯔꯛꯑꯣ ꯑꯗꯨꯏꯁꯨ꯫ ꯃꯩꯇꯩ ꯃꯌꯦꯛꯁꯦ ꯑꯝꯇ ꯄꯥꯅꯤꯡꯉꯦꯕ꯫ ꯄꯥꯔꯛꯑꯣ꯫ ꯑꯩ ꯈꯪꯉꯦ꯫ ꯁꯤꯗꯤ ꯕꯅꯦ ꯈꯪꯉꯦ꯫ Oh my God, Meitei ꯃꯌꯦꯛꯇ ꯏꯔꯛꯏꯁꯦ ꯀꯩꯒꯤꯅꯣ? ꯀꯪꯂꯩ ꯅꯣꯡꯁꯥꯕ꯫ ꯏꯁꯣꯔꯅ꯫ ꯏꯁꯣꯔꯅ ꯄꯤꯕꯤꯔꯅꯤ ꯍꯥꯏꯕ ꯑꯃ ꯄꯟꯈ꯭ꯔꯦ꯫ ꯑꯃ ꯃꯀꯣꯛꯀꯤꯗꯣ ꯐꯥꯎ꯫ ꯃꯥꯡꯈ꯭ꯔꯦ꯫ ꯃꯥꯡꯈ꯭ꯔꯦ꯫ ꯇꯥꯃꯣꯆꯧ, 100Kꯗ ꯃꯤꯠ ꯑꯞ ꯇꯧꯁꯦ꯫ ꯍꯣꯏ, ꯑꯣ꯫ ꯇꯧꯁꯦ꯫ ꯅꯨꯄꯥ ꯑꯃ ꯄꯤꯕꯤꯔꯅꯤ ꯏꯁꯣꯔꯅ꯫ Thank you, thank you. ꯑꯁ, ꯃꯩꯇꯩ ꯃꯌꯦꯛꯇ ꯏꯔꯛꯄꯗ ꯇꯔꯪ ꯆꯠꯂꯦ꯫ ꯅꯠꯇꯦ, ꯄꯤꯕꯤꯔꯅꯤ ꯏꯁꯣꯔ ꯅꯠꯇꯤꯌꯦ꯫ ꯐꯪꯖꯔꯣ ꯍꯥꯏꯗꯣꯏꯔꯣ ꯑꯩꯁꯦ? ꯑꯣꯀꯦ꯫ ꯑꯗꯨ ꯍꯥꯏꯗꯣꯏꯕ꯫ ꯎꯏ, ꯀꯩꯅꯣꯍꯦ? ꯈꯪꯉꯤ ꯍꯧꯖꯤꯛꯀꯤꯗꯤ꯫ ꯇꯝꯅꯔꯦ꯫ ꯑꯗꯥꯏ ꯍꯥꯏꯔꯛꯀꯅꯨ꯫ ꯅꯣꯏꯕꯥꯅꯤꯁꯦ ꯌꯥꯝ ꯆꯥꯛꯆꯩꯀꯣ ꯍꯦ꯫ ꯃꯆꯥ ꯊꯣꯏ ꯊꯤꯌꯥꯝ꯫ Thank you. B ꯂꯩ ꯇꯥꯃꯣꯆꯧꯅ ꯑꯃꯨꯛ good night, good night. Good night, good night, good night. ꯅꯨꯄꯥ ꯑꯃ ꯄꯤꯅꯕꯤꯔꯦ ꯌꯥꯏꯐꯔꯦ꯫ Thank you so much. Nice couple, thank you. Official YT. Oh my God. ꯊꯨꯅ ꯄꯥꯒꯦ ꯇꯧꯕꯁꯨ ꯉꯝꯗꯕꯤꯅꯦꯕ꯫ ꯑꯩꯗꯤ ꯑꯔꯣꯏꯕꯤ ꯇꯨꯝꯅꯤꯡꯉꯦ ꯍꯥꯏꯕ꯫ ꯇꯨꯝꯅꯤꯡꯕꯗꯤ ꯑꯔꯣꯏꯕꯤ ꯇꯨꯝꯅꯤꯡꯉꯦ ꯑꯩꯁꯦ꯫ ꯉꯁꯥꯏ ꯄꯨꯡ 7ꯇꯩ ꯍꯜꯂꯛꯄꯅꯦ꯫ 7ꯇꯩ ꯍꯜꯂꯛꯑꯒ ꯋꯥꯔꯛꯑꯥꯎꯠ ꯑꯃꯨꯛ ꯇꯧꯔꯦ꯫ ꯑꯗꯨꯗꯒꯤ ꯄꯨꯡ 8:30 ꯑꯗꯨꯋꯥꯏꯐꯥꯎ ꯇꯧꯔꯦ꯫ ꯑꯗꯨꯒ ꯆꯥꯛ ꯆꯥꯔꯦ꯫ ꯄꯨꯡ 9ꯗ ꯆꯥꯛ ꯆꯥ ꯂꯣꯏꯔꯦ꯫ ꯀꯣꯜ ꯂꯤꯛ ꯐꯦꯡꯃꯤꯟꯅꯔꯦ ꯏꯕꯥꯅꯤ ꯐꯦꯡꯃꯤꯟꯅꯔꯦ꯫ ꯑꯗꯨꯒ ꯍꯧꯖꯤꯛ ꯂꯥꯏꯚ ꯇꯧꯔꯤꯁꯤꯅꯦꯕ꯫ ꯇꯨꯝꯅꯤꯡꯕꯗꯤ ꯑꯔꯣꯏꯕꯤ ꯇꯨꯝꯃꯦ꯫ ꯃꯤꯠꯁꯦ ꯅꯥꯏꯌꯦꯕ ꯉꯁꯥꯏ ꯀꯝꯄ꯭ꯌꯨꯇꯔꯗ ꯑꯗꯨꯝ ꯌꯦꯡꯉ ꯂꯩꯕꯗꯣ꯫ ꯇꯥꯃꯣꯆꯧ ꯄꯨꯡ ꯀꯌꯥ ꯇꯨꯝꯒꯦ? ꯄꯨꯡꯗꯤ 7ꯇꯩꯅ 9 ꯐꯥꯎ꯫ Good night, good night. ꯇꯨꯝꯃꯁꯦ꯫ ꯀꯩ ꯃꯊꯦꯜ ꯆꯥꯔꯒꯦ? ꯃꯌꯥꯝ, ꯒꯨꯗ ꯅꯥꯏꯠ꯫ ꯃꯌꯥꯝ ꯒꯨꯗ ꯅꯥꯏꯠ ꯑꯣꯏꯔꯁꯤꯔꯥ? ꯃꯌꯥꯝ ꯒꯨꯗ ꯅꯥꯏꯠ ꯑꯣꯏꯔꯁꯤꯔꯥ? ꯁ꯭ꯋꯁꯇꯤ ꯕꯥꯇꯣꯟ ꯇꯧꯔꯣ꯫ ꯍꯣꯏ ꯃꯌꯥꯝ, ꯑꯩ ꯁꯣꯏꯗꯅ ꯍꯥꯏꯔꯛꯀꯦ꯫ ꯀꯣꯔꯣꯅꯥ ꯂꯣꯏꯍꯜꯂꯣ꯫ ꯀꯣꯔꯣꯅꯥ ꯂꯣꯏꯔꯒ ꯇꯧꯔꯗꯤ꯫ ꯂꯣꯏꯍꯟꯈꯔꯣ ꯀꯣꯔꯣꯅꯥ꯫ ꯀꯃꯦꯟ ꯄꯥꯕꯤꯔꯤꯕꯅꯤ ꯇꯨꯝꯃꯒꯦ꯫ ꯀꯃꯦꯟ ꯄꯥꯕꯤꯗ꯭ꯔꯕꯅꯤꯅ ꯇꯨꯝꯃꯒꯦ꯫ ꯋꯥꯔꯧꯕꯤꯕ ꯌꯥꯗꯦ ꯃꯌꯥꯝ ꯀꯃꯦꯟꯀꯤꯁꯦ꯫ ꯁꯣꯅꯤꯌꯥ ꯏꯁꯅꯥꯝ, good night, good night Sonia ꯏꯁꯅꯥꯝ꯫ ꯍꯧꯖꯤꯛꯀꯤꯗꯣ ꯅꯨꯄꯥ ꯑꯃ ꯄꯤꯕꯤꯗꯅꯤ ꯌꯥꯏꯐꯔꯦ ꯍꯥꯏꯔꯤꯅꯦ꯫ ꯕ꯭ꯔꯣ ꯅꯨꯡꯉꯥꯏꯕ꯭ꯔꯣ? ꯃꯔꯛꯇ ꯂꯥꯏꯚ ꯇꯧꯕꯁꯦ ꯌꯥꯝ ꯅꯨꯡꯉꯥꯏ꯫ Thank you. ꯃꯌꯥꯝꯅ ꯂꯥꯏꯚ ꯇꯧꯕ ꯀꯥꯟꯗ ꯃꯌꯥꯝꯅ ꯌꯦꯡꯕꯤꯕꯁꯦ ꯁꯤꯁꯨ ꯌꯥꯝ ꯍꯔꯥꯎꯋꯦ꯫ ꯃꯌꯥꯝꯅ ꯁꯞꯄꯣꯔꯠ ꯇꯧꯕꯤꯔꯛꯄꯁꯦ ꯌꯥꯝ ꯅꯨꯡꯉꯥꯏ꯫ ꯅꯪ ꯁꯤ ꯇꯧꯗꯕꯩꯅꯦ꯫ ꯃꯌꯥꯝꯅ ꯁꯞꯄꯣꯔꯠ ꯇꯧꯕꯤꯕꯁꯦ ꯌꯥꯝ ꯅꯨꯡꯉꯥꯏꯌꯦ꯫ ꯑꯝꯇ ꯄꯥꯕꯤꯌꯨꯕ, ꯑꯝꯇ ꯄꯥꯕꯤꯌꯨꯕ ꯍꯥꯏ꯫ ꯃꯤꯂꯟ ꯁꯅꯥ, ꯃꯤꯂꯟ ꯁꯅꯥ ꯍꯥꯏ, ꯃꯤꯂꯟ ꯁꯅꯥ꯫ ꯕꯦꯖꯦꯟꯇꯤ, good night. Soibam Jaya Devi, good night, good night, Soibam Jaya Devi, good night. ꯁꯦꯁ ꯑꯃ ꯌꯥꯝ ꯅꯨꯡꯁꯤ ꯅꯣꯏꯕꯥꯅꯤ ꯍꯥꯏ꯫ ꯇꯣꯝꯕꯤ ꯏꯔꯣꯝ, ꯀꯩꯁꯥꯝ, ꯀꯩꯁꯥꯝ, good night, good night. Good night, good night, good night. ꯃꯤꯂꯟ ꯁꯅꯥ ꯑꯝꯇꯗꯤ ꯄꯥꯕꯤꯌꯨꯕ ꯍꯥꯏ꯫ ꯑꯃꯗꯤ ꯉꯁꯤ ꯀꯦꯔꯒ ꯇꯨꯝꯒꯦ ꯇꯧꯔꯅꯤꯗꯣ꯫ ꯉꯁꯥꯏ ꯂꯥꯏꯚ ꯂꯥꯛꯅꯕꯅ ꯉꯁꯥꯏ ꯀꯦ ꯃꯌꯥꯝꯗꯨꯗꯤ꯫ ꯀꯥꯏ ꯀꯦꯕ? ꯀꯦꯗꯨꯗꯤ ꯁꯤ ꯇꯧꯔꯒ ꯃꯤꯡꯁꯦꯜ꯫ ꯑꯩ ꯕꯤꯟꯗꯤ ꯂꯣꯟꯕꯗꯨꯁꯨ ꯂꯧꯊꯣꯛꯄ ꯈꯛꯇꯅꯤ꯫ ꯑꯣ꯫ ꯍꯜꯂꯣ, ꯍꯜꯂꯣ, ꯍꯥꯏ꯫ ꯅꯧꯅ ꯆꯪꯉꯛꯄ ꯃꯌꯥꯝ, ꯍꯥꯏ, ꯍꯜꯂꯣ꯫ ꯀꯩ ꯌꯦꯟꯖꯥꯡ ꯆꯥꯔꯒꯦ? ꯀꯩ ꯌꯦꯟꯖꯥꯡ ꯆꯥꯔꯒꯦ? ꯀꯩ ꯌꯦꯟꯖꯥꯡ ꯀꯃꯦꯟꯒ ꯄꯥꯕꯤꯗ꯭ꯔꯦ꯫ ꯃꯌꯥꯝ ꯀꯃꯦꯟ ꯄꯥꯗꯕꯁꯤꯒꯤ ꯋꯥꯔꯧꯕꯤꯒꯅꯨ꯫ ꯂꯥꯏꯚ ꯇꯧꯕꯁꯦ ꯍꯩꯇ꯭ꯔꯤ ꯇꯁꯦꯡꯅ꯫ ꯑꯁꯦꯡꯕꯩ ꯍꯥꯏꯔꯗꯤ ꯏꯕꯥꯅꯤꯁꯦ ꯂꯥꯏꯚ ꯇꯧꯕ ꯍꯩꯇ꯭ꯔꯦꯕ꯫ ꯀꯃꯦꯟ ꯄꯥꯕ, ꯃꯌꯥꯝꯒꯤ ꯀꯃꯦꯟ ꯄꯥꯕꯒꯤ ꯑꯣꯏꯅ ꯀꯩꯅꯣ ꯇꯧ ꯂꯩꯔꯦ꯫ ꯑꯩ ꯍꯌꯦꯡꯈꯩꯗꯤ ꯃꯊꯪꯗꯗꯤ ꯂꯥꯏꯚꯀꯤ ꯍꯦꯗꯤꯡꯗꯣ ꯑꯣꯏꯅ ꯊꯥꯔꯛꯑꯒꯦ, ꯑꯩꯅ ꯍꯪꯍꯟꯅꯤꯡꯕꯗꯣ, ꯑꯗꯨꯒ ꯑꯗꯨꯗ ꯀꯃꯟ ꯇꯣꯄꯤꯛ ꯑꯃꯗ ꯃꯌꯥꯝ ꯄꯨꯟꯅ ꯋꯥꯔꯤ ꯁꯥꯟꯅꯅꯕ꯫ ꯁꯨꯃꯥꯏꯅ ꯀꯃꯦꯟ ꯊꯥꯔꯒ ꯇꯧꯕꯁꯦ ꯀꯃꯟ ꯇꯣꯄꯤꯛ ꯑꯣꯏꯗ꯭ꯔꯕꯅꯤꯅ ꯋꯥꯔꯤꯁꯦ ꯃꯌꯥꯝꯁꯦ ꯒ꯭ꯌꯥꯟ ꯃꯦꯟ ꯑꯃ ꯇꯥꯗ꯭ꯔꯦꯕ꯫ Good night. ꯑꯗꯨꯅ ꯃꯊꯪꯗꯒꯤꯗꯤ ꯀꯃꯟ ꯇꯣꯄꯤꯛ ꯑꯃ ꯈꯜꯂꯁꯤ, ꯑꯗꯨꯒꯤ ꯀꯃꯟ ꯇꯣꯄꯤꯛꯇꯨꯗ ꯃꯌꯥꯝ ꯄꯨꯟꯅ ꯋꯥꯔꯤ ꯁꯥꯃꯤꯟꯅꯔꯁꯤ꯫ ꯁꯤꯗꯤ ꯑꯩ ꯇꯣꯄꯤꯛꯁꯦ ꯑꯝꯇ ꯃꯥꯟꯅꯗꯕꯅꯤꯅ ꯑꯩ ꯉꯥꯎꯔꯦꯕ꯫ ꯍꯌꯦꯡꯁꯨ ꯂꯨꯗꯣ ꯁꯥꯟꯅꯁꯤ, ꯍꯌꯦꯡ ꯉꯟꯇꯥ ꯂꯥꯛꯑꯣ ꯁꯥꯟꯅꯁꯤ꯫ ꯑꯗꯨꯅ ꯐꯩ꯫ ꯑꯗꯨꯅꯦ, ꯀꯃꯟ ꯇꯣꯄꯤꯛ ꯑꯃ ꯇꯧꯔꯒ, ꯑꯩ ꯉꯁꯤꯁꯨ ꯀꯃꯟ ꯇꯣꯄꯤꯛ ꯑꯃꯗꯤ ꯊꯝꯕꯅꯦꯕ, ꯑꯗꯣ ꯑꯗꯨꯒꯤ ꯇꯣꯄꯤꯛꯇꯨꯗꯤ ꯃꯌꯥꯝ ꯗꯥꯏꯚꯔꯠ ꯇꯧꯈ꯭ꯔꯦ꯫ ꯃꯌꯥꯝ, ꯑꯗꯨ ꯂꯣꯛꯗꯥꯎꯟꯁꯦ ꯀꯃꯥꯏꯅ ꯂꯦꯜꯂꯤꯒꯦ? ꯑꯩꯈꯣꯏꯗꯤ ꯀꯦꯗꯁꯨ ꯐꯖꯩ ꯍꯥꯏꯔꯦ, ꯐꯨꯔꯤꯠ ꯑꯃ꯫ ꯑꯗꯨꯅꯤ, ꯀꯦꯗ꯭ꯔꯁꯨ ꯌꯦꯡ ꯌꯥꯕꯅꯦ ꯑꯩꯅ ꯈꯜꯂꯤꯁꯦ꯫ ꯃꯦꯀꯞ ꯄꯩꯁꯥ ꯇꯤꯡꯗꯅꯕ꯫ ꯂꯟ ꯂꯥꯏꯁ꯭ꯔꯝ, ꯂꯥꯟ ꯂꯥꯏꯁ꯭ꯔꯝ, ꯁꯣꯔꯤ꯫ ꯏꯅꯝꯃꯒꯤ ꯀꯩꯅꯣ, ꯑꯩ ꯃꯤꯡ ꯅꯣꯏꯅꯤꯒꯤ ꯁ꯭ꯋꯁꯇꯤꯗ ꯂꯥꯛꯇꯣꯏꯅꯤꯀꯣ꯫ ꯆꯤꯡꯂꯦꯝꯕꯤ꯫ ꯍꯥꯏ, ꯍꯥꯏ, ꯇꯣꯟ ꯏꯔꯣꯝ, ꯍꯥꯏ꯫ ꯉꯁꯤ ꯀꯩꯁꯥꯝꯁꯨ ꯁ꯭ꯇꯥꯔꯁꯟ ꯈꯨꯃꯟ, ꯇꯥꯃꯣꯆꯧ ꯅꯨꯡꯉꯥꯏꯔꯤꯕꯣ? ꯅꯨꯡꯉꯥꯏꯔꯤꯌꯦ ꯁ꯭ꯇꯥꯔꯁꯟ, ꯅꯨꯡꯉꯥꯏꯔꯤꯌꯦ꯫ ꯑꯣ ꯃꯥꯏ ꯒꯣꯗ꯫ ꯃꯌꯥꯝ ꯑꯗꯣ ꯍꯌꯦꯡ ꯂꯥꯏꯚ ꯇꯧꯁꯦ ꯍꯥꯏꯅꯣ꯫ ꯉꯁꯤꯒꯤꯗꯤ ꯑꯃꯨꯛ ꯃꯊꯪꯗ ꯑꯃꯨꯛ ꯂꯥꯏꯚ ꯂꯥꯛꯀꯦ ꯃꯌꯥꯝ꯫ ꯉꯁꯤꯒꯤꯗꯤ ꯂꯥꯏꯚ ꯂꯣꯏꯁꯤꯜꯂꯒꯦ꯫ ꯃꯊꯪꯗꯒꯤꯗꯤ ꯀꯃꯟ ꯇꯣꯄꯤꯛ ꯑꯃ ꯈꯜꯂꯒ ꯑꯩ ꯍꯦꯗꯤꯡꯗ ꯍꯥꯏꯔꯝꯃꯒꯦ, ꯑꯗꯨꯒ ꯑꯗꯨꯒꯤ ꯍꯦꯗꯤꯡꯗꯨꯗ ꯇꯧꯔꯒ ꯃꯌꯥꯝ ꯋꯥꯔꯤ ꯑꯗꯨꯗꯣ ꯑꯣꯏꯅ, ꯀꯃꯟ ꯇꯣꯄꯤꯛꯇꯨꯗ ꯑꯣꯏꯅ ꯗꯤꯁꯀꯁꯟ ꯇꯧꯃꯤꯟꯅꯁꯦ꯫ ꯑꯗꯨ ꯑꯣꯏꯔꯒꯗꯤ ꯃꯌꯥꯝꯒ ꯋꯥꯔꯤꯁꯤꯁꯨ ꯄꯥꯎꯁꯦ ꯐꯥꯎꯅꯔꯅꯤ꯫ ꯉꯁꯤꯒꯤꯗꯤ ꯀꯣꯏꯁꯟꯁꯦ ꯃꯌꯥꯝ ꯃꯈꯟ ꯃꯈꯟ ꯍꯪꯉꯛꯄꯅꯤꯅ ꯄꯥꯎ ꯑꯝꯇ ꯐꯥꯎꯅꯗ꯭ꯔꯦ꯫ ꯑꯩꯁꯦ ꯅꯥꯔꯕ ꯀꯩꯅꯣꯝ ꯇꯧꯅꯤ꯫ ꯆꯥꯛ ꯆꯥꯔꯕꯣ? ꯆꯥꯛ ꯆꯥꯔꯕꯣ? ꯆꯞꯈ꯭ꯔꯦ꯫ ꯑꯗꯣ ꯃꯌꯥꯝ, ꯑꯩꯅ ꯍꯥꯏꯖꯕꯗꯣ ꯍꯧꯖꯤꯛꯀꯤ ꯑꯩꯒꯤ ꯇꯣꯄꯤꯛꯇꯣ ꯑꯗꯨꯒꯤ ꯃꯔꯤ ꯂꯩꯅꯅ ꯑꯩ ꯑꯝꯇꯪ ꯍꯥꯏꯖꯔꯝꯒꯦ꯫ ꯃꯌꯥꯝ ꯐꯤꯠ ꯑꯣꯏꯅ ꯂꯩꯕꯤꯌꯣ, ꯍꯛꯆꯥꯡ ꯁꯥꯖꯦꯜ ꯈꯔ ꯈꯔ ꯇꯧꯕꯤꯌꯣ꯫ ꯑꯗꯨ ꯌꯨꯝꯒꯤ ꯋꯥꯔꯛꯑꯥꯎꯠ ꯀꯃꯥꯏꯅ ꯇꯧꯅꯤ ꯍꯥꯏꯗꯤ ꯌꯨꯇ꯭ꯌꯨꯕꯇ ꯍꯧꯖꯤꯛ ꯃꯌꯥꯝ ꯂꯩꯔꯕꯅꯦ꯫ ꯑꯗꯣ ꯑꯩꯒꯤ ꯆꯦꯅꯦꯜ ꯑꯃ ꯔꯁꯇꯤꯛ ꯇꯦꯜ ꯑꯅ ꯍꯥꯏꯕ ꯆꯦꯅꯦꯜꯗꯣ, ꯑꯗꯨꯗꯁꯨ ꯑꯩꯅ ꯃꯇꯦꯛ ꯑꯃꯃꯝ ꯍꯥꯞꯆꯕꯅꯦ꯫ ꯑꯗꯨꯗꯁꯨ ꯆꯪꯉꯒ ꯌꯦꯡꯕꯤꯌꯣ꯫ ꯑꯗꯨꯒ ꯅꯨꯡꯇꯤꯒꯤ ꯍꯛꯆꯥꯡ ꯁꯥꯖꯦꯜ ꯈꯔ ꯈꯔ ꯇꯧꯔꯒ ꯏꯁꯥꯒꯤ ꯏꯃ꯭ꯌꯨꯟ ꯁꯤꯁꯇꯦꯝꯁꯦ ꯁ꯭ꯇ꯭ꯔꯣꯡ ꯑꯣꯏꯅꯕ ꯍꯣꯠꯅꯕꯤꯌꯨ꯫ ꯑꯗꯨꯅ ꯈ꯭ꯋꯥꯏꯗꯒꯤ ꯕꯦꯁ ꯃꯦꯖꯔꯅꯦ ꯑꯩꯈꯣꯏ ꯍꯧꯖꯤꯛ ꯂꯥꯛꯏꯕ ꯚꯥꯏꯔꯁꯁꯤꯗꯒꯤ ꯑꯩꯈꯣꯏꯅ ꯉꯥꯛꯊꯣꯛꯆꯒꯦ ꯍꯥꯏꯔꯒꯗꯤ꯫ ꯑꯗꯨꯅ ꯑꯗꯨꯃꯥꯏꯅ ꯇꯧꯕꯤꯌꯨ ꯃꯌꯥꯝ꯫ ꯉꯁꯤꯒꯤꯗꯤ ꯚꯤꯗꯤꯑꯣꯁꯦ ꯃꯇꯥꯡ ꯑꯁꯤꯗ ꯂꯣꯏꯁꯤꯜꯂꯒꯦ꯫ ꯂꯥꯏꯚ ꯚꯤꯗꯤꯑꯣꯁꯦ ꯃꯊꯪꯗ ꯑꯃꯨꯛ ꯊꯦꯡꯅꯁꯦ ꯃꯌꯥꯝ꯫ Bye bye. Good night. Good night.